ꯈꯨꯔꯨꯝꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯑꯍꯥꯟꯕꯗ ꯃꯔꯨꯑꯣꯏꯕ ꯄꯥꯎ꯫ ꯍꯤꯌꯥꯡꯒꯩꯒꯤ ꯅꯤꯅꯤ ꯄꯥꯟꯕ ꯅꯨꯃꯤꯠ ꯑꯁꯤꯗ ꯆꯍꯤ ꯈꯨꯗꯤꯡꯒꯤ ꯄꯥꯡꯊꯣꯛꯄꯒꯨꯝ ꯍꯟꯗꯛ ꯆꯍꯤꯒꯤꯁꯨ ꯅꯤꯉꯣꯜ ꯆꯥꯛꯀꯧꯕꯒꯤ ꯊꯧꯔꯝ ꯉꯁꯤ ꯃꯅꯤꯄꯨꯔꯗ ꯄꯥꯛ ꯁꯟꯅ ꯄꯥꯡꯊꯣꯛꯅꯔꯤ꯫ ꯍꯧꯖꯤꯛ ꯃꯄꯨꯡ ꯑꯣꯏꯕ ꯄꯥꯎ꯫ ꯍꯤꯌꯥꯡꯒꯩꯒꯤ ꯅꯤꯅꯤ ꯄꯥꯟꯕ ꯅꯨꯃꯤꯠ ꯑꯁꯤꯗ ꯆꯍꯤ ꯈꯨꯗꯤꯡꯒꯤ ꯄꯥꯡꯊꯣꯛꯄꯒꯨꯝ ꯍꯟꯗꯛ ꯆꯍꯤꯒꯤꯁꯨ ꯅꯤꯉꯣꯜ ꯆꯥꯛꯀꯧꯕꯒꯤ ꯊꯧꯔꯝ ꯉꯁꯤ ꯃꯅꯤꯄꯨꯔꯗ ꯄꯥꯛ ꯁꯟꯅ ꯄꯥꯡꯊꯣꯛꯅꯔꯤ꯫ ꯃꯕꯨꯡ ꯃꯧꯄ꯭ꯋꯥ ꯑꯃꯗꯤ ꯃꯆꯦ ꯃꯆꯜꯁꯤꯡꯒꯤ ꯃꯔꯛꯇ ꯍꯦꯟꯅ ꯅꯨꯡꯁꯤꯅꯕꯒꯤ ꯃꯔꯤꯗ ꯌꯨꯝꯐꯝ ꯑꯣꯏꯕ ꯅꯤꯉꯣꯜ ꯆꯥꯛꯀꯧꯕꯒꯤ ꯊꯧꯔꯝ ꯑꯁꯤ ꯑꯉꯟꯕ ꯑꯌꯨꯛꯇꯒꯤ ꯍꯧꯅ ꯅꯤꯉꯣꯜꯁꯤꯡꯅ ꯑꯔꯩ ꯑꯔꯩꯕ ꯆꯥꯅ ꯊꯛꯅꯕ ꯑꯃꯗꯤ ꯍꯩ ꯔꯥ ꯄꯨꯗꯨꯅ ꯃꯄꯥꯝ ꯂꯝꯗꯝꯗ ꯆꯠꯅꯕ ꯍꯧꯅꯈꯤ꯫ ꯆꯥꯎꯈꯠꯂꯛꯄꯒꯤ ꯃꯇꯨꯡ ꯏꯟꯅ ꯒꯥꯔꯤꯒꯤ ꯃꯁꯤꯡ ꯌꯥꯝꯈꯠꯂꯛꯄꯗꯒꯤ ꯅꯤꯉꯣꯜ ꯆꯥꯛꯀꯧꯕꯒꯤ ꯅꯨꯃꯤꯠ ꯑꯁꯤꯗ ꯇꯣꯉꯥꯟ ꯇꯣꯉꯥꯟꯕ ꯃꯐꯝ ꯀꯌꯥꯗ ꯇ꯭ꯔꯥꯐꯤꯛ ꯖꯥꯝ ꯊꯣꯛꯄꯁꯨ ꯌꯥꯎꯔꯤ꯫ ꯇ꯭ꯔꯥꯐꯤꯛ ꯄꯨꯂꯤꯁ ꯑꯃꯗꯤ ꯄꯨꯂꯤꯁꯅ ꯃꯤꯌꯥꯝꯅ ꯆꯠꯊꯣꯛ ꯆꯠꯁꯤꯟ ꯇꯧꯕꯗ ꯑꯁꯣꯛ ꯑꯄꯟ ꯊꯣꯛꯇꯅꯕ ꯉꯥꯛ ꯁꯦꯟꯕꯒꯤ ꯊꯕꯛ ꯌꯥꯝꯅ ꯀꯟꯅ ꯆꯠꯊꯈꯤ꯫ ꯍꯔꯥꯎ ꯃꯣꯃꯣꯟ ꯅꯣꯛꯇꯨꯅ ꯏꯕꯨꯡ ꯏꯄ꯭ꯋꯥ ꯄꯨꯟꯗꯨꯅ ꯍꯔꯥꯎ ꯇꯌꯥꯝꯅ ꯄꯨꯟꯖꯕ ꯐꯪꯖꯕ ꯂꯩꯖꯕ ꯈꯨꯗꯣꯜ ꯇꯝꯗꯨꯅ ꯍꯔꯥꯎ ꯍꯔꯥꯎꯅ ꯂꯦꯟꯖꯕ ꯅꯤꯉꯣꯜ ꯄꯨꯛꯅꯤꯡꯅ ꯄꯦꯟꯖꯕ꯫ ꯃꯁꯤꯕꯨ ꯅꯠꯇꯔ ꯅꯤꯉꯣꯜ ꯆꯥꯛꯀꯧꯕ, ꯃꯁꯤꯕꯨ ꯅꯠꯇꯔ ꯅꯤꯉꯣꯜ ꯆꯥꯛꯀꯧꯕ꯫ ꯀꯦꯊꯔꯗꯅ ꯃꯀꯦ ꯁꯤꯟꯗꯨꯅ ꯏꯄꯥꯝ ꯂꯝꯗꯝ ꯇꯝꯅ ꯅꯨꯡꯉꯥꯏꯅ ꯆꯠꯀꯅꯤ꯫ ꯃꯣꯔꯦꯗꯁꯨ ꯅꯤꯉꯣꯜ ꯆꯥꯛꯀꯧꯕꯒꯤ ꯊꯧꯔꯝ ꯄꯥꯡꯊꯣꯛꯅꯈꯤ꯫ ꯃꯆꯦ ꯃꯆꯜꯁꯤꯡꯅ ꯑꯉꯝꯕ ꯍꯩ ꯔꯥ ꯑꯃꯗꯤ ꯆꯥꯅ ꯊꯛꯅꯕ ꯄꯣꯠꯂꯝ ꯀꯌꯥ ꯄꯨꯗꯨꯅ ꯃꯄꯥꯝ ꯂꯝꯗꯝꯗ ꯂꯥꯛꯅꯈꯤ꯫ ꯃꯕꯨꯡ ꯃꯧꯄ꯭ꯋꯥꯁꯤꯡꯒ ꯍꯔꯥꯎ ꯇꯌꯥꯝꯅ ꯆꯥꯃꯤꯟ ꯊꯛꯃꯤꯟꯅꯗꯨꯅ ꯑꯉꯝꯕ ꯈꯨꯗꯣꯜ ꯄꯤꯈꯤ꯫ ꯍꯟꯗꯛ ꯆꯍꯤꯒꯤ ꯁꯉꯥꯏ ꯐꯦꯁꯇꯤꯚꯦꯜ ꯑꯁꯤ ꯃꯃꯥꯡ ꯆꯍꯤꯗꯒꯤ ꯁꯦꯜ ꯆꯪꯕ ꯍꯟꯊꯍꯜꯂꯒ ꯍꯦꯟꯅ ꯐꯖꯅ ꯄꯥꯡꯊꯣꯛꯅꯕ ꯊꯧꯔꯥꯡ ꯇꯧꯕ ꯂꯣꯏꯁꯤꯜꯂꯛꯂꯦ ꯍꯥꯏꯅ ꯇꯨꯔꯤꯖꯝ ꯗꯤꯔꯦꯛꯇꯔ ꯋꯥꯏꯈꯣꯝ ꯏꯕꯣꯍꯜꯅ ISTV ꯅ꯭ꯌꯨꯁꯀ ꯎꯅꯕꯗ ꯐꯣꯡꯗꯣꯔꯛꯂꯤ꯫ ꯅꯣꯔꯊ AOCꯗ ꯂꯩꯕ ꯇꯨꯔꯤꯖꯝꯒꯤ ꯑꯣꯐꯤꯁꯇ ꯗꯤꯔꯦꯛꯇꯔꯒ ꯎꯅꯕ ꯑꯗꯨꯗ ꯃꯍꯥꯛꯅ ꯃꯈꯥ ꯇꯥꯅ ꯍꯥꯟꯅ ꯁꯉꯥꯏ ꯐꯦꯁꯇꯤꯚꯦꯜ ꯑꯁꯤ ꯃꯐꯝ ꯃꯔꯤꯗ ꯄꯥꯡꯊꯣꯛꯂꯝꯕ ꯑꯗꯨ ꯍꯟꯗꯛꯇꯤ ꯃꯐꯝ ꯃꯉꯥꯗ ꯄꯥꯡꯊꯣꯛꯀꯅꯤ꯫ ꯃꯐꯝꯁꯤꯡ ꯑꯗꯨꯗꯤ ꯍꯞꯇꯥ ꯀꯥꯡꯖꯩꯕꯨꯡ, ꯂꯝꯕꯣꯏ ꯈꯣꯡꯅꯥꯡꯈꯣꯡ, ꯈꯨꯃꯟ ꯂꯝꯄꯥꯛ, ꯀꯩꯕꯨꯜ ꯂꯝꯖꯥꯎ ꯑꯃꯗꯤ ꯃꯥꯎꯒꯤ ꯆꯦꯔꯤ ꯕ꯭ꯂꯣꯖꯝ ꯐꯦꯁꯇꯤꯚꯦꯜꯁꯨ ꯁꯉꯥꯏ ꯐꯦꯁꯇꯤꯚꯦꯜꯒꯤ ꯃꯅꯨꯡ ꯆꯜꯍꯜꯂꯒꯅꯤ꯫ ꯆꯍꯤ ꯑꯁꯤꯗ ꯏ-ꯇꯤꯀꯦꯇꯤꯡ ꯁꯤꯁꯇꯦꯝ, ꯃꯣꯕꯥꯏꯜ ꯐꯣꯟꯒꯤ ꯈꯨꯠꯊꯥꯡꯗꯒꯤ ꯇꯤꯀꯦꯠ ꯕꯨꯀꯤꯡ ꯇꯧꯗꯨꯅ ꯃꯤꯌꯥꯝꯗ ꯈꯨꯗꯣꯡꯆꯥꯅꯕ ꯊꯕꯛ ꯄꯥꯏꯈꯠꯂꯦ ꯍꯥꯏꯈꯤ꯫ ꯍꯧꯖꯤꯛ ꯂꯣꯏꯕ ꯍꯥꯏꯔꯒꯗꯤ ꯑꯩꯈꯣꯏꯒꯤ ꯒ꯭ꯔꯥꯎꯟ ꯄ꯭ꯔꯤꯄꯦꯔꯦꯁꯟ ꯑꯩꯈꯣꯏ ꯑꯌꯥꯝꯕ ꯑꯣꯜꯃꯣꯁ ꯂꯦꯚꯦꯂꯤꯡ ꯂꯣꯏꯁꯤꯜꯂꯛꯂꯦ꯫ ꯑꯗꯨꯗꯒꯤ ꯁ꯭ꯇꯣꯜ ꯀꯟꯁꯇ꯭ꯔꯛꯁꯟ ꯍꯧꯖꯤꯛ ꯍꯧꯔꯦ꯫ ꯃꯐꯝ ꯃꯐꯝ ꯈꯨꯗꯤꯡꯃꯛꯇ ꯐꯤꯔꯥꯟ ꯌꯨꯡꯕ ꯍꯧꯔꯒꯅꯤ ꯍꯥꯏꯅ ꯊꯥꯖꯩ꯫ ꯃꯣꯏ ꯄ꯭ꯔꯤꯄꯦꯔꯦꯁꯟ ꯂꯣꯏꯔꯦ ꯍꯥꯏꯕꯒꯤ ꯑꯩ ꯄꯥꯎ ꯐꯪꯉꯤ꯫ ꯊꯕꯛ ꯁꯤꯟꯅꯈ꯭ꯔꯤꯕ ꯊꯕꯛ ꯈꯨꯗꯤꯡꯃꯛ, ꯊꯕꯛꯁꯤꯕꯨ ꯃꯥꯏꯄꯨꯅꯅ ꯄꯥꯡꯊꯣꯛꯀꯗꯧꯔꯤꯕ ꯑꯦꯖꯦꯟꯁꯤ ꯈꯨꯗꯤꯡꯃꯛ ꯑꯩꯈꯣꯏ ꯏꯟ ꯇꯆ ꯇꯧꯖꯔꯤ꯫ ꯍꯟꯗꯛꯀꯤ ꯆꯍꯤꯁꯤꯗꯗꯤ ꯑꯩꯈꯣꯏꯅ ꯑꯣꯟꯂꯥꯏꯟ ꯇꯤꯀꯦꯠ ꯕꯨꯀꯤꯡ ꯁꯤꯁꯇꯦꯝꯁꯤ ꯑꯩꯈꯣꯏ ꯗꯤꯕꯂꯞ ꯇꯧꯕ ꯂꯣꯏꯖꯔꯦ, ꯂꯣꯟꯆ ꯇꯧꯖꯔꯦ꯫ ꯑꯗꯨꯅ ꯃꯁꯤ ꯍꯟꯗꯛꯀꯤ ꯑꯣꯏꯅꯗꯤ ꯑꯩꯈꯣꯏ ꯑꯣꯟꯂꯥꯏꯟꯗ ꯇꯤꯀꯦꯠ ꯕꯨꯀꯤꯡ ꯇꯧꯕꯤꯔꯒ ꯃꯣꯕꯥꯏꯜꯗ ꯑꯗꯨꯝ ꯇꯤꯀꯦꯠ ꯁꯣꯁꯤ ꯎꯠꯄꯤꯔꯒ ꯑꯗꯨꯝ ꯆꯪꯕ ꯌꯥꯔꯒꯅꯤ꯫ ꯉꯁꯥꯏꯒꯤ ꯄꯦꯄꯔꯂꯦꯁ ꯇꯤꯀꯦꯠꯁꯤ ꯑꯩꯈꯣꯏ ꯍꯧꯗꯣꯛꯆꯔꯦ꯫ ꯑꯗꯨꯒ ꯃꯁꯤꯅ ꯑꯩꯈꯣꯏꯒꯤ ꯂꯣꯡ ꯀ꯭ꯌꯨ ꯂꯩꯕ, ꯑꯗꯨꯗꯒꯤ ꯇꯤꯀꯦꯠ ꯀꯛꯄꯗ ꯏꯟꯅꯕ, ꯆꯪꯕꯗ ꯏꯟꯅꯕ, ꯃꯁꯤ ꯇꯨ ꯁꯝ ꯑꯦꯛꯁꯇꯦꯟ ꯃꯁꯤꯅ ꯈꯔ ꯍꯟꯊꯒꯗ꯭ꯔꯥ ꯍꯥꯏꯕꯒꯤ ꯃꯗꯨꯒꯤ ꯑꯆꯦꯠꯄ ꯊꯥꯖꯕ ꯂꯩ꯫ ꯍꯟꯗꯛꯀꯤ ꯑꯩꯈꯣꯏꯒꯤ ꯆꯍꯤ ꯑꯁꯤꯗ ꯑꯅꯧꯕ ꯍꯥꯞꯆꯤꯜꯂꯛꯄ ꯍꯥꯏꯔꯒꯗꯤ ꯑꯩꯈꯣꯏꯒꯤ ꯖꯄꯥꯟꯗꯒꯤ ꯑꯩꯈꯣꯏꯒꯤ ꯑꯁꯦꯡꯕ ꯑꯩꯈꯣꯏ ꯑꯣꯔꯤꯖꯤꯅꯦꯜ ꯑꯩꯈꯣꯏꯒꯤ ꯁꯨꯃꯣ ꯔꯦꯁꯂꯤꯡ, ꯃꯁꯤ ꯌꯥꯝꯅ ꯐꯖꯕ ꯑꯃꯗꯤ ꯑꯉꯛꯄ ꯑꯃꯗꯤ ꯃꯌꯥꯝꯅ ꯌꯥꯝꯅ ꯈꯣꯏꯗꯥꯕ, ꯈꯧꯔꯥꯡꯅ ꯉꯥꯏꯅꯔꯤꯕ ꯑꯗꯨꯒꯨꯝꯕ ꯏꯚꯦꯟ ꯑꯃ ꯑꯣꯏꯒꯗ꯭ꯔꯥ ꯍꯥꯏꯅ ꯑꯩ ꯊꯥꯖꯩ꯫ ꯑꯅꯤꯁꯨꯕꯗ ꯑꯩꯈꯣꯏꯒꯤ ꯒꯣ ꯀꯥꯔꯇꯤꯡ, ꯑꯩꯈꯣꯏꯒꯤ ꯑꯅꯧꯕ ꯁꯤꯇꯤ, ꯑꯩꯈꯣꯏꯒꯤ ꯑꯆꯧꯕ ꯁꯤꯇꯤ ꯃꯌꯥꯝꯗ ꯎꯔꯤꯕ ꯑꯅꯧꯕ ꯒꯦꯝ ꯑꯃ ꯑꯣꯏꯔꯤꯕ ꯒꯣ ꯀꯥꯔꯇꯤꯡ ꯑꯁꯤ ꯑꯩꯈꯣꯏꯒꯤ ꯃꯐꯝ ꯍꯟꯗꯛꯀꯤ ꯁꯉꯥꯏ ꯐꯦꯁꯇꯤꯚꯦꯜꯁꯤꯗ ꯃꯤꯌꯥꯝꯒꯤ ꯌꯥꯝ ꯀ꯭ꯔꯥꯎꯗ ꯄꯨꯂꯤꯡ ꯑꯣꯏꯕ ꯑꯗꯨꯒꯨꯝꯕ ꯑꯦꯛꯇꯤꯚꯤꯇꯤꯁ ꯑꯃ ꯑꯩꯈꯣꯏ ꯑꯣꯏꯒꯗ꯭ꯔꯥ ꯍꯥꯏꯅ ꯑꯩ ꯊꯥꯖꯩ꯫ ꯃꯃꯥꯡ ꯆꯍꯤꯒꯤ ꯑꯣꯏꯅꯗꯤ ꯁꯉꯥꯏ ꯐꯦꯁꯇꯤꯚꯦꯜꯁꯦ ꯑꯦꯔꯥꯎꯟ 13.1ꯃꯨꯛ ꯑꯩꯈꯣꯏ ꯆꯪꯉꯦ, ꯀ꯭ꯔꯣꯔ, 13.1 ꯀ꯭ꯔꯣꯔꯃꯨꯛ ꯆꯪꯉꯦ꯫ ꯑꯗꯣ ꯍꯟꯗꯛ ꯆꯍꯤꯒꯤ ꯑꯣꯏꯅꯗꯤ ꯑꯣꯅꯔꯦꯕꯜ ꯆꯤꯐ ꯃꯤꯅꯤꯁꯇꯔꯒꯤ ꯌꯥꯝ ꯑꯀꯟꯕ ꯏꯟꯁꯇ꯭ꯔꯛꯁꯟ ꯑꯃꯒꯤ ꯃꯈꯥꯗ OCM ꯃꯤꯇꯤꯡꯗ ꯑꯩꯈꯣꯏꯒꯤ 8 ꯀ꯭ꯔꯣꯔꯗꯒꯤ ꯍꯦꯟꯕ ꯌꯥꯔꯣꯏ ꯍꯥꯏꯅ ꯍꯥꯏ꯫ ꯑꯗꯨꯕꯨ ꯑꯩꯈꯣꯏꯅ ꯑꯩꯈꯣꯏꯒꯤ ꯂꯩꯔꯤꯕ ꯕꯖꯦꯠ, ꯍꯥꯟꯅꯒꯤ ꯂꯩꯔꯤꯕ ꯕꯖꯦꯠ ꯃꯌꯥꯝꯁꯤꯡꯁꯦ ꯑꯩꯈꯣꯏ ꯀꯨꯞꯅ ꯅꯩꯅꯔꯒ ꯑꯩꯈꯣꯏꯒꯤ ꯔꯦꯁꯄꯦꯛꯇꯦꯠ ꯃꯦꯗꯥꯝ ꯁꯦꯀ꯭ꯔꯦꯇꯔꯤ, ꯑꯗ ꯑꯩꯈꯣꯏꯒꯤ ꯑꯣꯐꯤꯁꯤꯌꯦꯜ ꯃꯌꯥꯝꯁꯤꯡ ꯑꯁꯤ ꯐꯝꯃꯤꯟꯅꯔꯒ ꯑꯩꯈꯣꯏꯅ ꯕꯖꯦꯠ ꯑꯁꯤ ꯍꯣꯠꯄꯗ ꯍꯟꯗꯛꯀꯤ ꯆꯍꯤꯒꯤ ꯑꯣꯏꯅꯗꯤ ꯑꯦꯔꯥꯎꯟ 9 ꯁ꯭ꯋꯥꯏꯁꯤꯗ ꯑꯩꯈꯣꯏ ꯇꯥꯔꯒꯦꯠ ꯐꯥꯎꯗꯤ ꯂꯩꯔꯤ ꯍꯧꯖꯤꯛ ꯐꯥꯎꯒꯤꯗꯤ꯫ ꯕꯖꯦꯠꯇ ꯌꯥꯝꯗ꯭ꯔꯕꯅꯤꯅ ꯍꯟꯗꯛꯀꯤ ꯆꯍꯤꯁꯤꯗꯒꯤ ꯑꯩꯈꯣꯏ ꯁ꯭ꯄꯣꯟꯁꯔꯁꯤꯞꯀꯤ ꯄ꯭ꯔꯣꯒ꯭ꯔꯥꯝꯁꯤ ꯑꯩꯈꯣꯏ platinum, diamond, gold and silver ꯊꯝꯃꯒ ꯑꯩꯈꯣꯏꯅ 10 ꯂꯥꯈ, 5 ꯂꯥꯈ, 3 ꯂꯥꯈ ꯑꯦꯟ 1 ꯂꯥꯈ ꯁꯨꯃꯥꯏꯅ ꯑꯩꯈꯣꯏ ꯁ꯭ꯄꯣꯟꯁꯔꯁꯤꯞ ꯊꯝꯃꯦ꯫ ꯍꯧꯖꯤꯛ ꯐꯥꯎꯕꯗ ꯁ꯭ꯄꯣꯟꯁꯔꯁꯤꯞꯁꯤ ꯃꯁꯤ ꯌꯥꯝ ꯐꯖꯅ ꯔꯦꯁꯄꯣꯟ ꯇꯧꯕꯤꯔꯦ ꯍꯥꯏꯕ ꯇꯥꯏ꯫ ꯃꯇꯨꯡꯗꯁꯨ ꯍꯧꯖꯤꯛ ꯃꯇꯝ ꯂꯩꯔꯤ, ꯑꯩꯈꯣꯏ ꯁ꯭ꯄꯣꯟꯁꯔꯁꯤꯞꯁꯤ ꯁꯨꯡꯁꯣꯏ ꯁꯣꯏꯗꯅ ꯇꯧꯕꯤꯔꯛꯀꯗ꯭ꯔꯥ ꯍꯥꯏꯕꯒꯤ ꯑꯩ ꯊꯥꯖꯕ ꯂꯩ꯫ ꯏꯪ 2022ꯗ ꯁꯥ ꯁꯟ ꯂꯣꯏꯕ ꯂꯧꯃꯤꯁꯤꯡꯒꯤ ꯁꯦꯟꯊꯣꯛ ꯇꯪꯈꯥꯏ ꯑꯃ ꯍꯦꯟꯒꯠꯍꯟꯅꯕ ꯊꯧꯔꯥꯡ ꯄꯥꯏꯈꯠꯄ ꯍꯧꯔꯦ ꯍꯥꯏꯅ ꯚꯦꯇꯔꯤꯅꯔꯤ ꯗꯤꯔꯦꯛꯇꯔ ꯍꯥꯎꯕꯤꯖꯝ ꯆꯥꯎꯕꯅ ISTV ꯅ꯭ꯌꯨꯁꯀ ꯑꯈꯟꯅꯅ ꯎꯅꯕꯗ ꯐꯣꯡꯗꯣꯔꯛꯂꯤ꯫ ꯃꯍꯥꯛꯅ ꯃꯈꯥ ꯇꯥꯔꯗꯨꯅ ꯃꯅꯤꯄꯨꯔꯒꯤ ꯂꯧꯃꯤꯁꯤꯡꯅ ꯍꯧꯖꯤꯛ ꯄꯨꯊꯣꯛꯂꯤꯕ ꯁꯪꯒꯣꯝ, ꯌꯦꯔꯨꯝ ꯑꯃꯗꯤ ꯁꯥꯒꯤ ꯄꯣꯠꯊꯣꯛ ꯍꯦꯟꯒꯠꯍꯟꯅꯕ ꯁ꯭ꯀꯤꯝ ꯀꯌꯥ ꯄꯥꯏꯈꯠꯂꯦ꯫ ꯄꯣꯠꯊꯣꯛ ꯄꯨꯊꯣꯛꯄ ꯈꯛꯇ ꯅꯠꯇꯅ ꯌꯣꯟꯐꯝꯒꯤ ꯑꯋꯥꯕ ꯂꯩꯍꯟꯗꯅꯕꯁꯨ ꯍꯣꯠꯅꯔꯤ꯫ ꯂꯧꯃꯤꯁꯤꯡꯅ ꯄꯨꯊꯣꯛꯂꯤꯕ ꯁꯪꯒꯣꯝꯁꯤꯡ ꯌꯨꯝ ꯌꯨꯝꯗꯒꯤ ꯈꯣꯝꯕ ꯆꯠꯄ ꯑꯃꯗꯤ ꯂꯝꯗꯝꯁꯤꯗ ꯆꯥꯕ ꯉꯝꯗꯕ ꯁꯥꯒꯤ ꯄꯣꯠꯊꯣꯛ ꯃꯄꯥꯟ ꯂꯝꯗ ꯊꯥꯗꯣꯛꯅꯕ ꯋꯥꯔꯤ ꯁꯥꯕ ꯂꯣꯏꯔꯦ꯫ ꯄꯥꯛ ꯁꯟꯅ ꯁꯥ ꯁꯟ ꯂꯣꯏꯍꯟꯅꯕꯒꯤ ꯄꯥꯟꯗꯝꯗ ꯑꯣꯛ ꯃꯆꯥ ꯑꯃꯗꯤ ꯌꯦꯟꯅꯥꯎ ꯂꯦꯝꯅ ꯄꯤꯕꯒꯤ ꯊꯕꯛꯁꯨ ꯄꯥꯏꯈꯠꯂꯒꯅꯤ ꯍꯥꯏꯈꯤ꯫ ꯃꯄꯨꯡ ꯑꯣꯏꯅ ꯑꯩꯈꯣꯏꯒꯤ ꯁꯥ ꯁꯟꯒꯤ ꯂꯣꯏꯁꯪꯁꯤꯅ ꯑꯩꯈꯣꯏꯅ ꯇꯧꯖꯔꯤꯕꯁꯤ ꯁꯪꯒꯣꯝꯒꯤ ꯄꯣꯠꯊꯣꯛ ꯍꯦꯟꯒꯠꯍꯟꯕ, ꯌꯦꯔꯨꯝ ꯃꯔꯥꯡ ꯀꯥꯏꯅ ꯄꯨꯊꯣꯛꯄ, ꯃꯤꯠ ꯄꯨꯊꯣꯛꯄ, ꯏꯝꯄ꯭ꯂꯣꯏꯃꯦꯟ ꯖꯦꯅꯦꯔꯦꯁꯟ ꯑꯣꯏꯕ ꯌꯥꯕ ꯄꯥꯏꯈꯠꯆꯒꯗꯧꯔꯤꯕ ꯁ꯭ꯀꯤꯝꯁꯤꯡꯁꯦ꯫ ꯍꯟꯗꯛꯀꯤ ꯆꯍꯤꯒꯤ 2018-19ꯁꯤꯗ ꯑꯩꯈꯣꯏꯅ ꯄ꯭ꯔꯣꯖꯦꯛ ꯑꯃ, ꯄ꯭ꯔꯣꯖꯦꯛꯁꯤ ꯅꯣꯔꯠ ꯏꯁꯇꯔꯟ ꯀꯥꯎꯟꯁꯤꯜꯒꯤ ꯃꯈꯥꯗ Adoption of Milch Murrah Buffalo in and around Loktak Lake ꯍꯥꯏꯅ ꯄ꯭ꯔꯣꯖꯦꯛꯁꯤꯒꯤ ꯃꯃꯤꯡꯅꯤ꯫ ꯑꯗꯣ ꯃꯁꯤꯗ ꯑꯩꯈꯣꯏꯅ ꯕꯦꯅꯤꯐꯤꯁꯔꯤ ꯁꯃꯔꯤ ꯑꯩꯈꯣꯏ ꯍꯥꯟꯅ ꯃꯃꯥꯡꯗ 2013-14 ꯑꯩꯈꯣꯏ ꯈꯟꯖꯈ꯭ꯔꯦ꯫ ꯑꯍꯥꯟꯕ ꯏꯟꯁꯇꯣꯜꯃꯦꯟ ꯑꯃ ꯅꯣꯔꯠ ꯏꯁꯇꯔꯟ ꯀꯥꯎꯟꯁꯤꯜꯗꯒꯤ ꯊꯥꯗꯣꯔꯛꯑꯒ ꯕꯦꯅꯤꯐꯤꯁꯔꯤ 150 ꯑꯃ ꯑꯩꯈꯣꯏꯅ ꯃꯨꯔꯥ ꯍꯥꯏꯕ ꯑꯩꯈꯣꯏꯒꯤ ꯁꯪꯒꯣꯝ ꯌꯥꯝ ꯊꯣꯛꯄ, ꯏꯔꯣꯏꯗꯗꯤ ꯃꯨꯔꯥꯁꯤꯅ ꯈ꯭ꯋꯥꯏ ꯍꯦꯟꯅ ꯁꯪꯒꯣꯝ ꯊꯣꯛꯏ꯫ ꯃꯁꯤ 150 ꯑꯃ ꯑꯩꯈꯣꯏ ꯍꯥꯟꯅ ꯌꯦꯟꯖꯈ꯭ꯔꯦ꯫ ꯑꯗꯨꯒ ꯍꯧꯖꯤꯛ ꯍꯧꯖꯤꯛ ꯅꯣꯔꯠ ꯏꯁꯇꯔꯟ ꯀꯥꯎꯟꯁꯤꯜꯗꯒꯤ, ꯃꯤꯅꯤꯁꯇ꯭ꯔꯤ ꯑꯣꯐ ꯗꯣꯅꯔꯗꯒꯤ ꯁꯦꯀꯦꯟ ꯏꯟꯁꯇꯣꯜꯃꯦꯟ ꯑꯃ ꯃꯣꯏ ꯊꯥꯗꯣꯛꯄꯤꯔꯦ ꯁꯦꯟꯇꯔꯗꯒꯤ꯫ ꯑꯗꯨ ꯑꯩꯈꯣꯏ ꯃꯨꯔꯥꯁꯤ ꯑꯩꯈꯣꯏ ꯄ꯭ꯔꯣꯀ꯭ꯌꯨꯔ ꯇꯧꯅꯅꯕ, ꯑꯩꯈꯣꯏ ꯂꯩꯅꯅꯕ ꯏ-ꯇꯦꯟꯗꯔ ꯄ꯭ꯔꯣꯁꯦꯁ ꯑꯣꯜꯃꯣꯁ ꯂꯣꯏꯁꯤꯜꯂꯦ꯫ ꯑꯗꯨꯒ ꯍꯟꯗꯛꯀꯤ ꯁꯦꯀꯦꯟ ꯏꯟꯁꯇꯣꯜꯃꯦꯟꯁꯤꯅ ꯑꯅꯗꯔ 150 ꯑꯃ ꯑꯩꯈꯣꯏꯅ ꯌꯦꯟꯊꯣꯛꯆꯒꯅꯤ꯫ ꯃꯁꯤꯗ ꯍꯧꯖꯤꯛꯀꯤ ꯄ꯭ꯔꯣꯖꯦꯛꯁꯤꯅ ꯀꯣꯚꯔ ꯇꯧꯕꯁꯤ ꯗꯤꯁꯇ꯭ꯔꯤꯛ ꯃꯉꯥꯅꯤ꯫ ꯊꯧꯕꯥꯜꯅꯦ, ꯏꯝꯐꯥꯜ ꯋꯦꯁꯅꯦ, ꯕꯤꯁꯅꯨꯄꯨꯔꯅꯦ, ꯁꯦꯅꯥꯄꯇꯤꯅꯦ, ꯑꯗꯨꯒ ꯆꯨꯔꯆꯥꯟꯄꯨꯔꯅꯦ, ꯑꯩꯈꯣꯏ ꯂꯣꯛꯇꯥꯛꯀꯤ ꯀꯦꯆꯃꯦꯟ ꯑꯦꯔꯤꯌꯥꯗ ꯂꯩꯕ ꯈꯔ꯫ ꯑꯗꯣ ꯑꯩꯈꯣꯏ ꯃꯁꯤ ꯃꯊꯪ ꯃꯊꯪ ꯃꯁꯤ ꯁꯛꯁꯦꯁꯐꯨꯜꯂꯤ ꯏꯝꯄ꯭ꯂꯤꯃꯦꯟ ꯇꯧꯔ ꯃꯇꯨꯡꯗ ꯔꯤꯄ꯭ꯂꯤꯀꯦꯠ ꯇꯧꯔꯒ ꯑꯇꯩ ꯑꯇꯩ ꯗꯤꯁꯇ꯭ꯔꯤꯛꯁꯤꯡ ꯀꯣꯚꯔ ꯇꯧꯅꯅꯕꯁꯨ ꯑꯩꯈꯣꯏꯒꯤ ꯄꯥꯟꯗꯝꯁꯦ ꯊꯝꯖꯔꯤ꯫ ꯍꯟꯗꯛꯀꯤ ꯆꯍꯤꯁꯤꯗ ꯑꯩꯈꯣꯏꯅ ꯏꯪꯂꯦꯟꯗꯒꯤ, UKꯗꯒꯤ ꯑꯩꯈꯣꯏ ꯅꯣꯔꯠ ꯏꯁꯀꯤ ꯑꯣꯏꯅ ꯄꯨꯂꯞ ꯑꯣꯏꯅ ꯀꯩꯅꯣꯁꯤ, ꯅꯣꯔꯠ ꯏꯁꯀꯤ ꯁ꯭ꯇꯦꯠ ꯅꯤꯄꯥꯟꯁꯤꯒꯤ ꯀꯩꯅꯣ, ꯑꯣꯛꯁꯦ ꯄꯨꯂꯞ ꯑꯣꯏꯅ ꯑꯩꯈꯣꯏ ꯏꯝꯄꯣꯔꯠ ꯇꯧꯅꯅꯕ ꯍꯥꯏꯅ ꯕ꯭ꯔꯤꯇꯦꯟꯗꯒꯤ ꯃꯗꯨ ꯍꯣꯠꯅꯖꯔꯤ꯫ ꯄꯣꯜꯇ꯭ꯔꯤ ꯁꯦꯛꯇꯔꯗ ꯉꯁꯥꯏꯒꯤ ꯅꯦꯁꯅꯦꯜ ꯂꯥꯏꯞꯁ꯭ꯇꯣꯛ ꯃꯤꯁꯟꯒꯤ ꯃꯈꯥꯗ ꯗꯤꯁꯇ꯭ꯔꯤꯛ ꯈꯨꯗꯤꯡꯃꯛꯁꯤꯗꯒꯤ ꯑꯩꯈꯣꯏ ꯄꯣꯜꯇ꯭ꯔꯤ ꯕꯥꯔꯠ ꯈꯔ ꯈꯔ ꯕꯦꯅꯤꯐꯤꯁꯔꯤ ꯈꯜꯂꯒ ꯄꯤꯅꯅꯕ ꯁ꯭ꯀꯤꯝ ꯑꯃꯁꯨ ꯑꯩꯈꯣꯏ ꯍꯧꯖꯤꯛ ꯍꯧꯖꯤꯛ ꯍꯣꯠꯅꯖꯔꯤ꯫ ꯔꯥꯁꯇ꯭ꯔꯤꯌ ꯀ꯭ꯔꯤꯁꯤ ꯕꯤꯀꯥꯁ ꯌꯣꯖꯅꯥꯒꯤ ꯃꯈꯥꯗ ꯑꯩꯈꯣꯏꯅ ꯍꯥꯃꯦꯡ 200ꯃꯨꯛ ꯊꯝꯕ ꯌꯥꯕ ꯀꯩꯅꯣ ꯑꯃꯇꯪ, ꯐꯥꯝ ꯑꯃꯇꯪ ꯑꯩꯈꯣꯏ ꯏꯁꯇꯥꯕ꯭ꯂꯤꯁ ꯇꯧꯅꯅꯕ ꯍꯥꯏꯅ ꯑꯩꯈꯣꯏꯅ ꯍꯧꯖꯤꯛ ꯗꯤꯄꯥꯔꯠꯃꯦꯟꯅ ꯌꯥꯝ ꯀꯟꯅ ꯍꯣꯠꯅꯖꯔꯤ꯫ ꯃꯁꯤꯅ ꯑꯩꯈꯣꯏ ꯆꯨꯔꯆꯥꯟꯄꯨꯔꯗ ꯑꯩꯈꯣꯏ ꯁꯥꯏꯠ ꯁꯦꯂꯦꯛꯁꯟꯅꯆꯤꯡꯕ ꯑꯩꯈꯣꯏ ꯈꯔ ꯇꯧꯖꯔꯦ꯫ ꯐꯟꯁꯦ ꯑꯩꯈꯣꯏ ꯌꯥꯝ ꯊꯨꯅ ꯐꯪꯒꯅꯤ ꯍꯥꯏꯅ ꯑꯩꯈꯣꯏ ꯈꯟꯖꯩ꯫ ꯑꯗꯣ ꯏꯟꯐ꯭ꯔꯥꯁ꯭ꯇ꯭ꯔꯛꯆꯔ ꯗꯤꯕꯂꯞꯃꯦꯟꯁꯤ ꯍꯟꯗꯛꯀꯤ ꯆꯍꯤꯁꯤꯗ ꯃꯁꯤ ꯂꯣꯏꯁꯤꯜꯂꯒ ꯆꯤꯕꯣꯟꯒꯤ ꯄ꯭ꯔꯗꯛꯁꯟꯁꯤ ꯈꯔ ꯍꯦꯟꯒꯠꯅꯅꯕꯒꯤ ꯀꯩꯅꯣꯗ ꯑꯩꯈꯣꯏꯅ ꯍꯥꯃꯦꯡꯒꯤ ꯁꯤꯃꯁꯨ ꯑꯩꯈꯣꯏ ꯑꯗꯨꯃꯥꯏꯅ ꯇꯧꯖꯔꯤ꯫ ꯃꯍꯥꯛꯅ ꯃꯈꯥ ꯇꯥꯔꯗꯨꯅ ꯍꯧꯖꯤꯛ ꯆꯠꯊꯔꯤꯕ ꯁꯥ ꯁꯟ ꯃꯁꯤꯡ ꯊꯤꯕꯒꯤ ꯊꯕꯛ ꯑꯁꯤ ꯃꯤꯌꯥꯝꯅ ꯃꯇꯦꯡ ꯄꯥꯡꯕꯤꯗꯨꯅ ꯆꯞ ꯆꯥꯕ ꯃꯁꯤꯡ ꯈꯪꯗꯣꯛꯃꯤꯟꯅꯗꯨꯅ ꯂꯧꯃꯤꯁꯤꯡꯒꯤ ꯌꯥꯏꯐ ꯊꯧꯔꯥꯡ ꯄꯥꯏꯈꯠꯅꯕ ꯂꯝꯕꯤ ꯌꯥꯠꯄꯗ ꯃꯇꯦꯡ ꯄꯥꯡꯕꯤꯌꯨ ꯍꯥꯏꯈꯤ꯫ ꯑꯩꯈꯣꯏꯒꯤ 20th ꯀ꯭ꯋꯤꯟꯀꯦꯅꯤꯌꯦꯜ ꯂꯥꯏꯞꯁ꯭ꯇꯣꯛ ꯁꯦꯟꯁꯁ, ꯆꯍꯤ 5-5 ꯂꯩꯔꯒ ꯁꯦꯟꯁꯁ ꯇꯧꯕ, ꯀꯩꯅꯣ, ꯁꯥ ꯎꯆꯦꯛ ꯃꯁꯤꯡ ꯊꯤꯕꯁꯦ, ꯃꯁꯤ ꯏꯟꯗꯤꯌꯥ ꯒꯚꯔꯟꯃꯦꯟꯅ ꯁ꯭ꯄꯣꯟꯁꯔ ꯇꯧꯕꯅꯤ꯫ ꯁ꯭ꯇꯦꯠ ꯂꯣꯏꯅꯃꯛꯀꯤ, ꯍꯣꯜ ꯀꯟꯇ꯭ꯔꯤꯒꯤ ꯑꯣꯏꯅ ꯇꯧꯕꯅꯤ꯫ ꯃꯁꯤ ꯑꯩꯈꯣꯏ ꯍꯧꯖꯤꯛ ꯍꯧꯖꯤꯛ ꯑꯩꯈꯣꯏ ꯆꯠꯊꯖꯔꯤꯕꯅꯤ꯫ ꯃꯁꯤꯗ ꯑꯩꯈꯣꯏꯒꯤ ꯁꯦꯟꯁꯁ ꯇꯧꯔꯤꯕ ꯑꯩꯈꯣꯏꯒꯤ ꯏꯅꯨꯃꯔꯦꯇꯔꯁꯤꯡꯁꯤꯅ ꯄ꯭ꯔꯖꯥꯁꯤꯡꯒꯤ ꯇꯣꯉꯥꯟ ꯇꯣꯉꯥꯟꯕ ꯆꯤꯡꯗ, ꯇꯝꯗ, ꯑꯗꯨ ꯇꯣꯉꯥꯟ ꯇꯣꯉꯥꯟꯕ ꯃꯐꯝꯁꯤꯡꯗ ꯃꯁꯤꯒꯤ ꯏꯅꯨꯃꯔꯦꯠ ꯇꯧꯕ ꯂꯥꯛꯄꯁꯤꯗ, ꯁꯦꯟꯁꯁ ꯗꯥꯇꯥꯁꯤ ꯏꯈꯠꯄ ꯂꯥꯛꯄ ꯀꯥꯟꯁꯤꯗ ꯌꯦꯟ ꯂꯩꯕ, ꯑꯣꯛ ꯂꯩꯕ, ꯁꯟ ꯂꯩꯕ, ꯉꯥꯅꯨ ꯂꯩꯕ, ꯍꯨꯏ ꯂꯩꯕ, ꯃꯥ ꯃꯥꯒꯤ ꯂꯩꯕꯤꯔꯤꯕ ꯀꯩꯅꯣꯁꯤꯡꯁꯦ, ꯃꯁꯤ ꯀꯣꯑꯣꯄꯔꯦꯠ ꯇꯧꯕꯤꯔꯒ ꯁꯦꯡꯅ ꯍꯥꯏꯕꯤꯔꯛꯎ꯫ ꯃꯔꯝꯗꯤ ꯃꯗꯨꯗ ꯐꯪꯖꯒꯗꯣꯔꯤꯕ ꯑꯩꯈꯣꯏꯒꯤ ꯗꯥꯇꯥꯁꯤꯅ ꯌꯥꯝ ꯀꯥꯟꯅꯕ ꯁ꯭ꯇꯦꯠꯁꯤꯒꯤ ꯄ꯭ꯂꯥꯅꯤꯡ ꯄ꯭ꯔꯣꯁꯦꯁꯇ ꯑꯐꯕ ꯀꯩꯅꯣ ꯑꯃ, ꯃꯇꯦꯡ ꯑꯃ ꯑꯩꯈꯣꯏꯗ ꯒꯚꯔꯟꯃꯦꯟꯠꯀꯤ ꯄ꯭ꯂꯥꯟ ꯁ꯭ꯀꯤꯝꯗ ꯌꯥꯝ ꯃꯇꯦꯡ ꯑꯣꯏꯒꯗꯕꯅꯤ꯫ ꯃꯅꯤꯄꯨꯔꯗ ꯌꯨꯝꯊꯣꯡ ꯈꯨꯗꯤꯡꯗꯒꯤ ꯄꯨꯊꯣꯛꯂꯤꯕ ꯐꯠꯇ ꯍꯥꯎꯗꯤꯁꯤꯡ ꯑꯁꯤ ꯔꯤꯁꯥꯏꯀꯜ ꯇꯧꯕ ꯌꯥꯕ ꯑꯃꯗꯤ ꯌꯥꯗꯕ ꯈꯟꯗꯣꯛꯂꯒ ꯂꯩꯅꯨꯡꯗ ꯐꯨꯝꯒꯗ꯭ꯔꯥ ꯅꯠꯇ꯭ꯔꯒ ꯃꯩ ꯊꯥꯗꯣꯛꯀꯗ꯭ꯔꯥ ꯍꯥꯏꯕ ꯅꯤꯡꯊꯤꯅ ꯌꯦꯡꯁꯤꯟꯕ ꯆꯪꯏ ꯍꯥꯏꯅ ꯌꯨꯅꯥꯏꯇꯦꯗ ꯀꯤꯡꯗꯝꯒꯤ ꯕꯥꯊ ꯌꯨꯅꯤꯚꯔꯁꯤꯇꯤꯗ ꯏꯀꯣꯅꯣꯃꯤꯛꯁꯀꯤ ꯍꯦꯗ ꯑꯣꯐ ꯗꯤꯄꯥꯔꯠꯃꯦꯟꯠ ꯑꯣꯏꯅ ꯂꯩꯔꯤꯕ ꯃꯅꯤꯄꯨꯔ ꯃꯆꯥ ꯄ꯭ꯔꯣꯐꯦꯁꯔ ꯅꯥꯟꯗꯩꯕꯝ ꯁꯁꯤꯀꯥꯟꯇꯅ ꯐꯣꯡꯗꯣꯛꯂꯤ꯫ ꯍꯟꯗꯛꯇ ꯃꯅꯤꯄꯨꯔꯒꯤ ꯁꯤꯅꯤꯌꯔ ꯖꯔꯅꯦꯂꯤꯁ ꯈꯔꯒ ꯄ꯭ꯔꯣꯐꯦꯁꯔ ꯁꯁꯤꯀꯥꯟꯇꯒ ꯂꯟꯗꯟꯒꯤ ꯒ꯭ꯔꯣꯁꯚꯦꯅꯔ ꯁ꯭ꯀ꯭ꯋꯥꯔꯗ ꯂꯩꯕ ꯃꯦꯔꯤꯌꯠ ꯍꯣꯇꯦꯜꯗ ꯎꯅꯕꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯃꯍꯥꯛꯅ ꯍꯥꯏ, ꯔꯤꯁꯥꯏꯀꯜ ꯇꯧꯕ ꯌꯥꯕ ꯋꯦꯁꯁꯤꯡꯅ ꯔꯤꯁꯥꯏꯀꯜ ꯇꯧꯔꯒ ꯇꯧꯕ ꯌꯥꯗꯕ ꯋꯦꯁꯁꯤꯡꯅ ꯂꯦꯟꯐꯤꯜ ꯅꯠꯇ꯭ꯔꯒ ꯏꯟꯁꯤꯅꯔꯦꯁꯟ ꯇꯧꯕ ꯇꯥꯕꯅꯤ, ꯑꯗꯨꯕꯨ ꯃꯅꯤꯄꯨꯔꯗꯗꯤ ꯂꯝ ꯃꯔꯥꯡ ꯀꯥꯏꯅ ꯂꯩꯇꯕꯅꯤꯅ ꯂꯦꯟꯐꯤꯜ ꯇꯧꯕ ꯈꯨꯗꯣꯡꯆꯥꯔꯔꯣꯏ ꯍꯥꯏꯈꯤ꯫ ꯄ꯭ꯔꯣꯐꯦꯁꯔ ꯁꯁꯤꯀꯥꯟꯇꯅ ꯃꯈꯥ ꯇꯥꯅ ꯍꯥꯏ, ꯐꯠꯇ ꯍꯥꯎꯗꯤꯁꯤꯡ ꯌꯨꯝ ꯌꯨꯝꯗ ꯃꯁꯥ ꯃꯁꯥꯅ ꯔꯤꯁꯥꯏꯀꯜ ꯇꯧꯕ ꯌꯥꯕ ꯑꯃꯗꯤ ꯌꯥꯗꯕ ꯈꯟꯗꯣꯛꯆꯔꯒ ꯇꯣꯉꯥꯟ ꯇꯣꯉꯥꯟꯅ ꯊꯝꯕꯅ ꯊꯕꯛ ꯂꯥꯏꯊꯣꯛꯍꯟꯒꯅꯤ꯫ ꯋꯦꯁ ꯇ꯭ꯔꯤꯠꯃꯦꯟꯠ ꯀꯝꯗꯧꯅ ꯇꯧꯒꯗꯒꯦ ꯍꯥꯏꯕꯁꯤ ꯌꯥꯝꯅ ꯀꯨꯞꯅ ꯁ꯭ꯇꯗꯤ ꯇꯧꯔꯒ ꯆꯪꯁꯤꯟꯕꯅ ꯆꯨꯝꯒꯅꯤ ꯍꯥꯏꯈꯤ꯫ ꯄ꯭ꯔꯣꯐꯦꯁꯔ ꯁꯁꯤꯀꯥꯟꯇ ꯏꯪ ꯀꯨꯝꯖꯥ 1994ꯗ ꯌꯨꯅꯤꯚꯔꯁꯤꯇꯤ ꯑꯣꯐ ꯕꯔꯃꯤꯡꯍꯥꯝꯗ ꯏꯀꯣꯅꯣꯃꯤꯛꯁꯀꯤ ꯂꯦꯛꯆꯔꯔ ꯑꯣꯏꯅ ꯖꯣꯏꯟ ꯇꯧꯈꯤꯕꯅꯤ꯫ ꯆꯍꯤ 24ꯔꯣꯝ ꯌꯨ.ꯀꯦ.ꯗ ꯂꯩꯔꯛꯂꯕ ꯄ꯭ꯔꯣꯐꯦꯁꯔ ꯁꯁꯤꯀꯥꯟꯇ ꯃꯦꯊꯃꯦꯇꯤꯀꯦꯜ ꯏꯀꯣꯅꯣꯃꯤꯛꯁ ꯑꯃꯗꯤ ꯒꯦꯝ ꯊꯤꯑꯣꯔꯤꯗ ꯁ꯭ꯄꯦꯁꯤꯌꯦꯂꯥꯏꯖ, ꯂꯣꯏꯅꯅ ꯂꯦꯕꯔ ꯏꯀꯣꯅꯣꯃꯤꯛꯁ, ꯏꯟꯚꯥꯏꯔꯟꯃꯦꯟꯠ ꯏꯀꯣꯅꯣꯃꯤꯛꯁ ꯑꯃꯁꯨꯡ ꯕꯤꯍꯦꯕꯤꯌꯔꯦꯜ ꯏꯀꯣꯅꯣꯃꯤꯛꯁꯇ ꯗꯤꯜ ꯇꯧꯔꯤ꯫ ꯃꯍꯥꯛꯀꯤ ꯂꯣꯏꯅꯕꯤ ꯑꯥꯏꯔꯤꯁ ꯅꯤꯉꯣꯜꯅꯤ꯫ ꯃꯍꯥꯛꯁꯨ ꯌꯨꯅꯤꯚꯔꯁꯤꯇꯤ ꯑꯁꯤꯃꯛꯇꯗ ꯂꯦꯛꯆꯔꯔ ꯑꯣꯏꯅ ꯊꯕꯛ ꯇꯧꯃꯤꯟꯅꯔꯤ꯫ ꯋꯦꯁ ꯇ꯭ꯔꯤꯠꯃꯦꯟꯒꯤ ꯄ꯭ꯔꯣꯕ꯭ꯂꯦꯝꯁꯦ ꯑꯩꯈꯣꯏꯗ ꯐꯖꯅ ꯃꯁꯤꯒꯤ ꯀ꯭ꯂꯤꯌꯥꯔ ꯀꯠ, ꯀꯔꯤ ꯍꯥꯏꯇꯥꯔꯦ, ꯚꯤꯖꯟ ꯑꯃ ꯂꯩꯇꯕꯒꯤ ꯐꯤꯕꯝ ꯑꯃ ꯎꯏ ꯑꯩꯉꯣꯟꯗ꯫ ꯀꯩꯅꯣ, ꯁꯝꯅ ꯍꯥꯏꯔꯕꯗ, ꯔꯤꯁꯥꯏꯀꯜ ꯇꯧꯕ ꯌꯥꯗꯕꯁꯦ, ꯃꯁꯤ ꯀꯃꯥꯏꯅ ꯇ꯭ꯔꯤꯠ ꯇꯧꯒꯗꯒꯦ ꯍꯥꯏꯁꯦ, ꯃꯁꯤꯒꯤ ꯚꯤꯖꯟꯁꯦ ꯈꯤꯇꯪ ꯋꯥꯠꯄ ꯎꯏ ꯑꯩꯅ꯫ ꯀꯩꯅꯣꯗ, ꯈ꯭ꯋꯥꯏ ꯑꯍꯥꯟꯕ ꯃꯁꯤ ꯃꯇꯥꯡꯗ ꯑꯩꯈꯣꯏꯅ ꯍꯪꯒꯗꯕꯗꯤ, ꯑꯩꯈꯣꯏꯒꯤ ꯃꯅꯤꯄꯨꯔꯗ ꯂꯩꯔꯤꯕ ꯂꯝꯒꯤ ꯁ꯭ꯀꯥꯔꯁꯤꯇꯤ ꯀꯔꯤ ꯀꯔꯥ ꯂꯩꯔꯤꯕ, ꯑꯗꯒꯤ ꯄꯕ꯭ꯂꯤꯛ ꯀꯩꯅꯣ ꯂꯩꯕꯁꯤꯗ ꯑꯩꯈꯣꯏꯒꯤ ꯔꯤꯁꯥꯏꯀꯜ ꯇꯧꯕ ꯌꯥꯗꯕ ꯄꯣꯠꯁꯦ ꯀꯃꯥꯏꯅ ꯇ꯭ꯔꯤꯠꯃꯦꯟ ꯇꯧꯁꯤꯒꯦ? ꯂꯦꯟꯐꯤꯜ ꯇꯥꯏꯞꯇ ꯇꯧꯁꯤꯔꯥ, ꯅꯠꯇ꯭ꯔꯒꯅ ꯏꯟꯁꯤꯅꯔꯦꯁꯟ ꯇꯧꯔꯒ ꯇ꯭ꯔꯤꯠ ꯇꯧꯁꯤꯔꯥ ꯍꯥꯏꯕꯒꯤ ꯀꯩꯅꯣꯝꯃ ꯂꯥꯛꯀꯅꯤ꯫ ꯂꯝꯒꯤ ꯗꯤꯃꯥꯟꯁꯤ ꯌꯥꯝꯅ, ꯔꯦꯁꯤꯗꯦꯟꯁꯤꯌꯦꯜ ꯀꯩꯅꯣ ꯇꯧꯔꯛꯄꯅ ꯄꯣꯄꯨꯂꯦꯁꯟ ꯍꯦꯟꯒꯠꯂꯛꯏ, ꯑꯗꯨ ꯇꯧꯔꯛꯄꯅꯤꯅ ꯂꯝꯒꯤ ꯗꯤꯃꯥꯟꯁꯤ ꯌꯥꯝ ꯂꯩꯔꯒꯗꯤ ꯂꯦꯟꯐꯤꯜ ꯍꯥꯏꯕ ꯄꯣꯠꯁꯤ ꯑꯩꯈꯣꯏꯗ ꯀꯩ ꯍꯥꯏꯇꯥꯔꯦ, ꯐꯤꯖꯤꯕꯜ ꯑꯣꯏꯗꯕꯒꯤ ꯃꯑꯣꯡ ꯑꯃ ꯑꯩꯅ ꯎꯔꯦꯕ ꯍꯧꯖꯤꯛ꯫ ꯑꯇꯣꯞꯄ ꯃꯐꯝꯗ ꯇꯧꯔꯒꯗꯤ ꯑꯩ ꯀꯩꯁꯨ ꯀꯥꯏꯗꯦ, ꯑꯗꯣ ꯑꯩ ꯏꯅꯥꯛꯇꯗꯤ ꯇꯧꯍꯟꯅꯤꯡꯗꯦ ꯍꯥꯏꯕꯗꯣ, ꯑꯗꯨꯒꯤ ꯄ꯭ꯔꯣꯕ꯭ꯂꯦꯝ ꯑꯃꯁꯨ ꯌꯥꯝ ꯂꯩꯌꯦꯕ꯫ ꯃꯅꯤꯄꯨꯔꯒꯤ ꯂꯩꯔꯤꯕ ꯔꯤꯁꯥꯏꯀꯜ ꯇꯧꯕ ꯌꯥꯗꯕ ꯋꯦꯁꯁꯤꯒꯤ ꯀꯦꯃꯤꯀꯦꯜ ꯀꯝꯄꯣꯖꯤꯁꯟꯁꯦ ꯐꯖꯅ ꯁ꯭ꯇꯗꯤ ꯇꯧꯕ ꯗꯔꯀꯥꯔ ꯑꯣꯏ꯫ ꯃꯁꯤꯒꯤ ꯃꯇꯨꯡ ꯏꯟꯅ ꯈ꯭ꯋꯥꯏꯗꯒꯤ ꯆꯥꯟꯅꯕ ꯏꯟꯁꯤꯅꯔꯦꯁꯟ ꯄ꯭ꯔꯣꯁꯦꯁꯇꯣ ꯑꯗꯨ ꯈꯟꯕ ꯇꯥꯕꯅꯤ꯫ ꯀꯣ, ꯅꯠꯇ꯭ꯔꯒꯗꯤ ꯏꯟꯁꯤꯅꯔꯦꯁꯟ ꯍꯦꯛꯇ ꯌꯥꯄꯣꯟꯇꯦ꯫ ꯉꯁꯥꯏꯒꯤ ꯊꯣꯛꯂꯛꯏꯕ ꯄꯣꯠꯇꯨꯒ, ꯋꯦꯁꯇꯨꯒ ꯏꯟꯁꯤꯅꯔꯦꯁꯟꯗꯨꯒ ꯆꯥꯟꯅꯗ꯭ꯔꯒꯗꯤ ꯃꯗꯨꯅꯁꯨ ꯃꯣꯏ ꯄꯣꯂꯨꯁꯟ ꯄ꯭ꯔꯣꯕ꯭ꯂꯦꯝ, ꯇꯣꯛꯁꯤꯛ ꯀꯩꯅꯣ ꯇꯧꯕꯒꯤ ꯄ꯭ꯔꯣꯕ꯭ꯂꯦꯝ ꯌꯥꯝ ꯂꯥꯛꯀꯅꯦꯕ꯫ ꯑꯗꯨꯅ ꯃꯁꯤꯁꯨ ꯍꯥꯟꯅ ꯐꯖꯅ ꯀ꯭ꯂꯤꯌꯔꯂꯤ ꯁ꯭ꯇꯗꯤ ꯇꯧꯕ ꯗꯔꯀꯥꯔ ꯑꯣꯏ꯫ ꯑꯗꯒꯤ ꯑꯇꯣꯞꯄ ꯑꯃꯅ ꯔꯤꯁꯥꯏꯀꯜꯒꯤꯁꯦ꯫ ꯔꯤꯁꯥꯏꯀꯜꯁꯤꯗ ꯇꯧꯔꯤꯁꯤꯅ ꯑꯃꯨꯛ ꯀꯔꯤ ꯀꯔꯤꯅꯣ ꯑꯩꯈꯣꯏꯅ ꯔꯤꯁꯥꯏꯀꯜ ꯇꯧꯕ ꯌꯥꯕꯁꯦ? ꯁꯤ ꯀꯔꯤ, ꯑꯗꯨ ꯐꯖꯅ ꯁꯤꯒꯤꯁꯤ ꯑꯦꯖꯨꯀꯦꯁꯟ ꯇꯧꯕ ꯐꯖꯅ ꯗꯔꯀꯥꯔ ꯑꯣꯏꯔꯦ꯫ ꯀꯂꯦꯛꯁꯟ ꯐꯦꯁꯁꯤꯗꯁꯨ ꯑꯃꯨꯛ ꯌꯥꯝ ꯏꯝꯄꯣꯔꯇꯦꯟ ꯑꯣꯏꯌꯦꯕ꯫ ꯏꯝꯄꯣꯔꯇꯦꯟ ꯑꯣꯏ ꯍꯥꯏꯗꯤ ꯑꯩꯅ ꯑꯩꯒꯤ ꯌꯨꯝꯗꯒꯤ ꯊꯣꯛꯂꯛꯏꯕ ꯐꯠꯇ ꯍꯥꯎꯗꯤꯁꯤ ꯑꯩꯅ ꯁꯣꯔꯠ ꯇꯧꯒꯗꯕ꯭ꯔꯥ ꯍꯥꯏꯗꯣ, ꯁꯤꯅ ꯔꯤꯁꯥꯏꯀꯜ ꯇꯧꯕ ꯌꯥꯕꯅꯤ, ꯁꯤꯅ ꯔꯤꯁꯥꯏꯀꯜ ꯇꯧꯕ ꯌꯥꯗꯕꯅꯤ ꯍꯥꯏꯗꯣ ꯑꯩꯅ ꯇꯣꯉꯥꯟ ꯇꯣꯉꯥꯟꯅ ꯄꯨꯊꯣꯛꯑꯒ ꯄꯤꯒꯗꯕ꯭ꯔꯥ, ꯅꯠꯇ꯭ꯔꯒ ꯑꯩꯅ ꯄꯨꯂꯞ ꯄꯤꯔꯒ ꯀꯅꯥꯒꯨꯝꯕ ꯄꯨꯂꯞ ꯄꯤꯔꯒ ꯀꯂꯦꯛꯁꯟ ꯇꯧꯒꯗꯕ ꯃꯤꯗꯨꯅ ꯄꯨꯔꯒ ꯁꯣꯔꯠ ꯑꯥꯎꯠ ꯇꯧꯒꯗꯕ꯭ꯔꯥ ꯍꯥꯏꯕꯗꯣ, ꯑꯗꯨꯒꯤ ꯏꯁꯨꯁꯨ ꯂꯥꯛꯀꯅꯤ꯫ ꯀꯣꯁ ꯏꯐꯦꯛꯇꯤꯞꯅꯦꯁ ꯀꯔꯤ ꯀꯔꯥꯁꯨ ꯂꯩꯀꯣ꯫ ꯑꯣꯜꯃꯣꯁ ꯗꯦꯕꯂꯞ ꯀꯟꯇ꯭ꯔꯤꯗ ꯍꯧꯖꯤꯛ ꯇꯧꯅꯔꯤꯁꯤꯗꯤ ꯋꯦꯁ ꯁꯣꯔꯇꯤꯡꯁꯦ, ꯑꯦꯠꯂꯤꯁ ꯔꯤꯁꯥꯏꯀꯜꯒ ꯅꯟ ꯔꯤꯁꯥꯏꯀꯂꯦꯕꯜꯁꯦ, ꯃꯁꯤꯒꯤ ꯁꯣꯔꯇꯤꯡꯁꯤꯗ ꯍꯥꯎꯁ ꯍꯣꯜ ꯃꯁꯥꯅ ꯇꯧꯍꯜꯂꯦꯕ꯫ ꯀꯔꯤꯅ ꯔꯤꯁꯥꯏꯀꯜ ꯇꯧꯕ ꯌꯥꯕꯅꯣ, ꯀꯔꯤꯅ ꯌꯥꯗꯕꯅꯣ, ꯃꯁꯤ ꯃꯇꯥꯡꯗꯗꯤ ꯄꯕ꯭ꯂꯤꯛ ꯑꯦꯖꯨꯀꯦꯁꯟꯁꯨ ꯈꯔ ꯗꯔꯀꯥꯔ ꯑꯃ ꯑꯣꯏꯔꯦ꯫ ꯃꯁꯤ ꯁꯣꯁꯦꯜ ꯀꯩꯅꯣꯁꯨ ꯌꯥꯝ ꯂꯩꯌꯦꯕ꯫ ꯑꯗꯨꯅ ꯃꯁꯤ ꯃꯇꯥꯡꯗ ꯁ꯭ꯀꯨꯜꯒꯤ ꯀꯔꯤꯀꯨꯂꯝꯗ, ꯑꯉꯥꯡ ꯅꯨꯄꯤꯒꯤ ꯀꯔꯤꯀꯨꯂꯝꯗꯁꯨ ꯃꯁꯤ ꯌꯥꯎꯍꯟꯕ ꯗꯔꯀꯥꯔ ꯑꯣꯏ꯫ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ Panacea Coaching Center, the best and the only trusted coaching center in Imphal. ꯄꯦꯅꯥꯁꯤꯌꯥ coaching ꯁꯦꯟꯇꯔꯒꯤ ꯑꯣꯖꯥꯁꯤꯡꯅ ꯑꯩꯅ ꯑꯦꯛꯖꯥꯝꯒꯤ ꯁꯦꯝ ꯁꯥꯕ ꯃꯇꯝꯗ ꯌꯥꯝꯅ ꯃꯇꯦꯡ ꯄꯥꯡꯕꯤꯈꯤ꯫ ꯑꯗꯨꯒ PCCꯗꯒꯤ ꯑꯩꯅ ꯐꯪꯂꯛꯈꯤꯕ ꯁ꯭ꯇꯗꯤ ꯃꯦꯇꯔꯤꯌꯦꯜ, ꯔꯤꯒꯨꯂꯔ ꯃꯣꯛ ꯇꯦꯁ, ꯁꯖꯦꯁꯟꯅꯆꯤꯡꯕꯁꯤꯡ ꯌꯥꯝꯅ ꯆꯥꯟꯅꯈꯤ꯫ HSLCE ꯊꯥꯒꯗꯕꯁꯤꯡꯅ ꯇꯣꯄꯔ ꯑꯣꯏꯅꯕꯒꯤꯗꯃꯛ ꯃꯇꯝꯒ ꯆꯨꯅꯔꯕ ꯀꯣꯆꯤꯡ ꯁꯦꯟꯇꯔ ꯑꯁꯤꯕꯨ ꯃꯤꯌꯥꯝꯅ ꯊꯥꯖꯕ ꯊꯝꯕꯤꯌꯨ꯫ ꯕꯣꯝꯕꯦ ꯗꯥꯏꯡ ꯏꯝꯐꯥꯜ ꯁꯣꯔꯨꯝꯗ ꯅꯤꯉꯣꯜ ꯆꯥꯛꯀꯧꯕꯒ ꯃꯔꯤ ꯂꯩꯅꯅ 20% ꯗꯤꯁꯀꯥꯎꯟꯠ ꯄꯤꯖꯔꯤ꯫ ꯃꯐꯝꯁꯤꯗ ꯐꯪꯂꯤꯕ ꯑꯈꯟꯅꯕ ꯑꯥꯏꯇꯦꯝꯁꯤꯡꯗꯤ 100% ꯀꯇꯟꯒꯤ ꯕꯦꯗꯁꯤꯠꯁ, ꯇꯥꯋꯦꯜ, ꯕꯥꯊꯔꯣꯕ, ꯕꯥꯊ ꯃꯦꯠ, ꯗ꯭ꯔꯣꯋꯔꯅꯆꯤꯡꯕꯅꯤ꯫ ꯉꯁꯤꯃꯛ ꯂꯦꯡꯁꯤꯟꯕꯤꯔꯛꯎ, ꯅꯨꯡꯇꯤꯒꯤ ꯁꯤꯖꯤꯟꯅꯕꯗ ꯅꯨꯡꯉꯥꯏꯔꯕ ꯄꯣꯠꯂꯝ ꯀꯌꯥꯒꯤ ꯐꯪꯐꯝ ꯕꯣꯝꯕꯦ ꯗꯥꯏꯡ ꯏꯝꯐꯥꯜ ꯁꯣꯔꯨꯝ꯫ ꯁꯤꯠ ꯑꯦꯛꯁꯄ꯭ꯔꯦꯁ ꯁꯣ꯫ ꯁꯣ ꯕꯤꯜꯗꯤꯡ, ꯀ꯭ꯔꯤꯁꯅ ꯄ꯭ꯔꯦꯃꯤ ꯑꯣꯏꯜ ꯄꯝꯞꯀꯤ ꯃꯅꯤꯡ, ꯌꯥꯏꯁ꯭ꯀꯨꯜ ꯄꯨꯂꯤꯁ ꯂꯥꯏꯟ꯫ ꯕꯣꯝꯕꯦ ꯗꯥꯏꯡ 20% ꯗꯤꯁꯀꯥꯎꯟꯠ꯫ ꯅꯤꯉꯣꯜ ꯆꯥꯛꯀꯧꯕ ꯑꯣꯐꯔ꯫ ꯁꯨꯞꯅꯇꯒꯤ ꯂꯨꯄꯥ 999ꯗ ꯄ꯭ꯂꯦꯖꯔ ꯗꯨꯋꯦꯠ ꯃꯦꯁꯇ꯭ꯔꯣꯒꯤ ꯃꯄꯨ ꯑꯣꯏꯕꯤꯌꯨ꯫ ꯅꯣꯕꯦꯝꯕꯔꯒꯤ ꯇꯥꯡ 10 ꯐꯥꯎꯕ ꯔꯨꯄꯤꯁ 4000 ꯗꯤꯁꯀꯥꯎꯟꯠ ꯄꯤꯖꯔꯤ꯫ ꯑꯗꯣꯝꯅ ꯔꯨꯄꯤꯁ 999 ꯈꯛꯇꯃꯛ ꯄꯤꯔꯒ ꯑꯗꯣꯝꯒꯤ ꯑꯄꯥꯝꯕ ꯁ꯭ꯀꯨꯇꯔ ꯂꯧꯕꯤꯗꯨꯅ ꯗꯤꯋꯥꯂꯤ ꯑꯃꯗꯤ ꯅꯤꯉꯣꯜ ꯆꯥꯛꯀꯧꯕ ꯃꯄꯨꯡ ꯐꯥꯅ ꯄꯥꯡꯊꯣꯛꯄꯤꯌꯨ꯫ ꯑꯀꯨꯞꯄ ꯃꯔꯣꯜꯒꯤꯗꯃꯛ ꯏꯁꯇꯔꯟ ꯍꯤꯔꯣ ꯅꯤꯌꯔ ꯕꯤꯁꯥꯜ ꯃꯦꯒꯥ ꯃꯥꯔꯠ ꯆꯤꯡꯃꯩꯔꯣꯡ ꯑꯃꯗꯤ ꯁꯉꯥꯏꯄ꯭ꯔꯧ ꯑꯣꯄꯣꯖꯤꯠ ꯏꯁꯀꯣꯟ ꯇꯦꯝꯄꯜꯗ ꯀꯣꯟꯇꯦꯛ ꯇꯧꯕꯤꯌꯨ꯫ ꯗꯤꯋꯥꯂꯤ ꯑꯃꯁꯨꯡ ꯅꯤꯉꯣꯜ ꯆꯥꯛꯀꯧꯕꯒꯤ ꯁꯦꯜꯁ ꯑꯣꯐꯔ ꯑꯣꯏꯅ ꯏꯁ ꯏꯟꯗꯤꯌꯥ ꯃꯣꯁꯠ ꯑꯦꯗꯃꯥꯌꯔꯗ ꯀꯝꯄꯅꯤ ꯃꯣꯕꯦꯜ ꯐꯔꯅꯤꯆꯔ ꯏꯝꯐꯥꯜꯅ ꯐꯔꯅꯤꯆꯔ ꯑꯥꯏꯇꯦꯝ ꯈꯨꯗꯤꯡꯃꯛꯇ ꯑꯞ ꯇꯨ 40% ꯗꯤꯁꯀꯥꯎꯟꯠ ꯄꯤꯖꯔꯤ꯫ ꯂꯣꯏꯅ ꯂꯣꯏꯅꯅ ꯃꯤꯌꯥꯝꯒꯤ ꯈꯨꯗꯣꯡ ꯆꯥꯅꯅꯕ HDFC ꯕꯦꯡꯛꯀ ꯈꯨꯠ ꯁꯝꯅꯗꯨꯅ EMI payment ꯐꯦꯁꯤꯂꯤꯇꯤꯁꯨ ꯊꯝꯖꯔꯤ꯫ ꯉꯁꯤꯃꯛ ꯂꯦꯡꯁꯤꯟꯕꯤꯔꯛꯁꯤ ꯃꯣꯕꯦꯜ ꯐꯔꯅꯤꯆꯔ, ꯀ꯭ꯋꯥꯀꯩꯊꯦꯜ, ꯅꯤꯌꯔ ꯏꯝꯐꯥꯜ ꯀꯣꯂꯦꯖ꯫ ꯖꯣꯂꯤꯞ 100% ꯅꯦꯆꯔꯦꯜ ꯁꯤꯔꯞ ꯑꯃꯁꯨꯡ ꯀꯦꯞꯁꯨꯜ꯫ ꯌꯨ ꯊꯛꯄꯗꯒꯤ ꯑꯣꯏꯔꯛꯄ ꯑꯋꯥꯕ ꯆꯩꯊꯦꯡ, ꯍꯛꯆꯥꯡꯒꯤ ꯂꯤꯚꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯕꯨ ꯐꯍꯟꯕ ꯉꯝꯕ ꯑꯃꯠꯇ ꯉꯥꯏꯔꯕ ꯎꯄꯥꯏꯗꯤ ꯖꯣꯂꯤꯞ ꯁꯤꯔꯞ ꯑꯃꯁꯨꯡ ꯀꯦꯞꯁꯨꯜ꯫ ꯗꯥꯏꯕꯤꯇꯤꯁꯁꯤꯡꯒꯤꯗꯃꯛꯇ ꯖꯣꯂꯤꯞ ꯀꯦꯞꯁꯨꯜ ꯆꯥꯕꯤꯌꯨ꯫ ꯚꯔꯒꯣ ꯅꯤꯉꯣꯜ ꯆꯥꯛꯀꯧꯕ ꯑꯣꯐꯔ꯫ ꯅꯤꯉꯣꯜꯁꯤꯡꯒꯤꯗꯃꯛ ꯅꯤꯉꯣꯜ ꯆꯥꯛꯀꯧꯕꯅ ꯂꯥꯛꯄꯗ ꯚꯔꯒꯣ ꯀꯦꯕ ꯑꯣꯟ ꯍꯥꯌꯔ ꯁꯔꯚꯤꯁꯅ ꯆꯥꯛꯀꯧꯕ ꯆꯠꯊꯣꯛ ꯆꯠꯁꯤꯟꯒꯤꯗꯃꯛ 10% ꯗꯤꯁꯀꯥꯎꯟꯠ ꯄꯤꯖꯔꯤ꯫ ꯂꯣꯏꯅꯅ ꯂꯨꯍꯣꯡꯕ ꯑꯃꯁꯨꯡ ꯁꯉꯥꯏ ꯐꯦꯁꯇꯤꯚꯦꯜꯒꯤꯁꯨ ꯑꯀꯛꯅꯕ ꯁ꯭ꯄꯦꯁꯦꯜ ꯄꯦꯀꯦꯖ ꯄꯤꯖꯔꯤ꯫ ꯑꯀꯨꯞꯄ ꯃꯔꯣꯜꯒꯤꯗꯃꯛ ꯄꯤꯖꯔꯤꯕ ꯐꯣꯟ ꯅꯝꯕꯔꯁꯤꯗ ꯇꯧꯕꯤꯔꯛꯎ, 7085057575꯫ Virgo, happy cabbing. ꯁꯉꯥꯏ ꯔꯟ ꯍꯥꯐ ꯃꯔꯥꯊꯣꯟ 2018 ꯅꯣꯕꯦꯝꯕꯔꯒꯤ ꯇꯥꯔꯤꯛ 21ꯗ ꯄꯥꯡꯊꯣꯛꯆꯒꯗꯧꯔꯤ꯫ ꯑꯣꯟꯂꯥꯏꯟ ꯔꯦꯖꯤꯁꯇ꯭ꯔꯦꯁꯟꯒꯤꯗꯃꯛ www.sangairun.com.ꯇ ꯆꯪꯕꯤꯌꯨ꯫ ꯑꯣꯐꯂꯥꯏꯟ ꯔꯦꯖꯤꯁꯇ꯭ꯔꯦꯁꯟ ꯑꯃꯗꯤ ꯑꯀꯨꯞꯄ ꯃꯔꯣꯜꯒꯤꯗꯃꯛ ꯐꯣꯟ ꯅꯝꯕꯔ 8787788076 ꯑꯃꯁꯨꯡ 7005692299ꯗ ꯀꯣꯟꯇꯦꯛ ꯇꯧꯕꯤꯌꯨ꯫ ꯔꯦꯖꯤꯁꯇ꯭ꯔꯦꯁꯟꯒꯤ ꯑꯔꯣꯏꯕ ꯅꯨꯃꯤꯠ ꯅꯣꯕꯦꯝꯕꯔꯒꯤ ꯇꯥꯔꯤꯛ 10ꯅꯤ꯫ ꯁꯉꯥꯏ ꯔꯟ 2018, let's run Manipur. JJ School Montessori. Give your child the best of education that they deserve. Admissions open for session April 2019-20. JJ School Montessori. Please visit www.jjschool.co.in or visit the school today. Welcome to Food Wi-Fi, the fastest food delivery app in Imphal. There's no minimum order that brings the tastiest food in your neighborhood right to your doorstep. So you can order for one or for many. A well-trained delivery team will satisfy your hunger in no time. Download the Food Wi-Fi app now. ꯑꯗꯣꯝꯒꯤ ꯁ꯭ꯄꯦꯁꯦꯜ ꯑꯣꯀꯦꯖꯟꯁꯀꯤꯗꯃꯛꯇ ꯁꯦꯝ ꯁꯥꯖꯔꯕ L sweets and ꯁꯦꯚꯔꯤꯁꯀꯤ ꯑꯊꯨꯝ ꯑꯍꯥꯎꯅ ꯂꯥꯛꯀꯗꯧꯔꯤꯕ ꯗꯤꯋꯥꯂꯤ ꯑꯃꯗꯤ ꯅꯤꯉꯣꯜ ꯆꯥꯛꯀꯧꯕ ꯀꯨꯝꯍꯩꯒꯤ ꯑꯅꯧꯕ ꯃꯊꯦꯜ ꯑꯃ ꯑꯣꯏꯍꯟꯕꯤꯌꯨ꯫ ꯍꯩꯖꯤꯡꯄꯣꯠ ꯁ꯭ꯋꯤꯠꯁ ꯑꯦꯟ ꯁꯦꯚꯔꯤꯁ ꯕꯣꯛꯁꯦꯁꯁꯨ ꯂꯩꯖꯔꯦ꯫ L sweets and ꯁꯦꯚꯔꯤꯁ, ꯀꯩꯁꯥꯝꯄꯥꯠ ꯊꯤꯌꯥꯝ ꯂꯩꯀꯥꯏ, ꯅꯤꯌꯔ ꯄꯣꯛꯅꯐꯝ꯫ ꯂꯦꯡꯁꯤꯟꯕꯤꯔꯛꯁꯤ, ꯂꯦꯡꯁꯤꯟꯕꯤꯔꯛꯁꯤ, ꯑꯗꯣꯝꯒꯤꯗꯃꯛꯇ ꯂꯩꯖꯔꯦ BR dental care, ꯎꯔꯤꯄꯣꯛ ꯑꯆꯣꯝ ꯂꯩꯀꯥꯏ, ꯅꯤꯌꯔ ꯗꯤ ꯁ꯭ꯇꯣꯟ, ꯏꯝꯐꯥꯜ ꯇꯌꯥꯔ꯫ ꯌꯥꯒꯤ ꯃꯔꯤ ꯂꯩꯅꯕ ꯑꯅꯥꯕ ꯈꯨꯗꯤꯡꯃꯛ ꯂꯥꯌꯦꯡꯕꯒꯤ ꯈꯨꯗꯣꯡꯆꯥꯕ ꯐꯪꯕꯤꯔꯒꯅꯤ꯫ ꯑꯗꯣꯝꯒꯤ ꯈꯨꯗꯣꯡ ꯆꯥꯅꯅꯕꯒꯤꯗꯃꯛ ꯄꯤꯖꯔꯦ 40% ꯗꯤꯁꯀꯥꯎꯟ꯫ ꯑꯅꯥ ꯂꯥꯌꯦꯡꯒꯤꯗꯃꯛꯇ ꯑꯀꯨꯞꯄ ꯃꯔꯣꯜꯒꯤꯗꯃꯛꯇ please contact 8257011217. For the first time in Manipur, as always, Lisma Industries have done again. After successful venture of Sangai plastic storage tank, a new introduction of PVC profile for door, window, false ceiling, partition, and many others for our state. Please contact Lismart Industry for your requirements. This Durga Puja, celebrations and happiness will never end with amazing offers from Samsung. Buy a Samsung Galaxy smartphone and get a chance to win a Jeep Compass, Hyundai Eon car, Honda Dream Neo bike, and lot more. Hurry, visit your nearest Samsung store today. T&C apply. ꯃꯅꯤꯄꯨꯔꯗ ꯑꯃꯠꯇ ꯉꯥꯏꯔꯕ ꯑꯣꯔꯒꯥꯅꯤꯛ ꯑꯥꯎꯠꯂꯦꯠꯇ ꯐꯪꯕ ꯑꯣꯔꯒꯥꯅꯤꯛꯀꯤ ꯄꯣꯠꯊꯣꯛꯁꯤꯡ ꯁꯤꯖꯤꯟꯅꯁꯤ꯫ ꯕ꯭ꯔꯦꯛꯀꯤ ꯇꯨꯡꯗ ꯇꯔꯥꯝꯅ ꯑꯣꯛꯆꯔꯤ꯫ ꯃꯈꯥ ꯇꯥꯕ ꯄꯥꯎꯗ, ꯃꯩꯇꯩꯒꯤ ꯃꯩꯍꯧꯔꯣꯜꯗꯒꯤ ꯃꯕꯨꯡ ꯃꯧꯄ꯭ꯋꯥ ꯑꯃꯗꯤ ꯃꯆꯦ ꯃꯆꯜꯁꯤꯡꯒꯤ ꯅꯨꯡꯁꯤꯅꯕꯒꯤ ꯃꯔꯤ ꯍꯦꯟꯅ ꯐꯒꯠꯍꯟꯅꯕꯒꯤ ꯊꯧꯔꯝ ꯑꯃ ꯑꯣꯏꯔꯤꯕ ꯅꯤꯉꯣꯜ ꯆꯥꯛꯀꯧꯕ ꯁꯠꯖꯥꯜ UFOꯅꯁꯨ ꯁꯤꯟꯗꯨꯅ ꯂꯥꯡꯒꯣꯜꯒꯤ ꯑꯃꯝꯂꯣꯛꯇ ꯄꯥꯡꯊꯣꯛꯈ꯭ꯔꯦ꯫ ꯊꯧꯔꯝ ꯑꯁꯤꯗ ꯇꯣꯉꯥꯟ ꯇꯣꯉꯥꯟꯕ ꯃꯐꯝꯗꯒꯤ ꯂꯥꯛꯄ ꯏꯆꯦ ꯏꯆꯜ ꯀꯌꯥꯅ ꯁꯔꯨꯛ ꯌꯥꯗꯨꯅ ꯑꯆꯝꯕ ꯆꯥꯛꯂꯦꯟ ꯑꯃ ꯆꯥꯃꯤꯟꯅꯕꯒ ꯂꯣꯏꯅꯅ ꯑꯆꯝꯕ ꯈꯨꯗꯣꯜꯄꯣꯠꯁꯨ ꯇꯝꯈꯤ꯫ ꯑꯃꯔ ꯐꯥꯜꯀꯣꯟ ꯀꯟꯖꯔꯚꯦꯁꯟ ꯄ꯭ꯔꯣꯖꯦꯛꯀꯤ ꯃꯈꯥꯗ ꯃꯥꯏꯒ꯭ꯔꯦꯇꯔꯤ ꯕꯔꯗꯁꯤꯡ ꯌꯣꯛꯈꯠꯅꯕꯒꯤ ꯄ꯭ꯔꯣꯖꯦꯛ ꯍꯦꯟꯅ ꯄꯥꯏꯈꯠꯄꯅ ꯋꯥꯏꯜꯗꯂꯥꯏꯐꯄꯨ ꯄꯥꯝꯖꯕ ꯇꯨꯔꯤꯁꯁꯤꯡꯒꯤ ꯗꯦꯁꯇꯤꯅꯦꯁꯟ ꯑꯣꯏꯕ ꯉꯝꯒꯅꯤ ꯍꯥꯏꯅ ꯋꯥꯏꯜꯗꯂꯥꯏꯐ ꯏꯟꯁꯇꯤꯇ꯭ꯌꯨꯠ ꯑꯣꯐ ꯏꯟꯗꯤꯌꯥꯒꯤ ꯁꯥꯏꯟꯇꯤꯁ ꯗꯣꯛꯇꯔ ꯁꯨꯔꯦꯁ ꯀꯨꯃꯥꯔꯅ ꯊꯥꯖꯕ ꯊꯝꯂꯤ꯫ ꯄ꯭ꯔꯣꯖꯦꯛ ꯑꯁꯤꯒꯤ ꯃꯈꯥꯗ ꯐꯣꯔꯦꯁ ꯃꯤꯅꯤꯁꯇꯔ Th ꯁ꯭ꯌꯥꯝꯀꯨꯃꯥꯔꯅ ꯏꯟꯐꯣꯔꯃꯦꯁꯟ ꯁꯦꯟꯇꯔ ꯑꯃꯁꯨꯡ ꯑꯃꯔ ꯐꯥꯜꯀꯣꯟ ꯋꯥꯆ ꯇꯥꯋꯔ ꯑꯃꯁꯨ ꯍꯥꯡꯗꯣꯛꯈ꯭ꯔꯦ꯫ ꯋꯥꯏꯜꯗꯂꯥꯏꯐ ꯏꯟꯁꯇꯤꯇ꯭ꯌꯨꯠ ꯑꯣꯐ ꯏꯟꯗꯤꯌꯥꯒꯤ ꯐꯣꯔꯦꯁ ꯗꯤꯄꯥꯔꯠꯃꯦꯟꯠꯅ ꯅꯣꯔꯊ ꯏꯁ ꯁ꯭ꯇꯦꯠꯁꯤꯡꯗ ꯑꯅꯤꯁꯨꯕ ꯑꯣꯏꯅ ꯑꯃꯔ ꯐꯥꯜꯀꯣꯟ ꯍꯥꯏꯔꯤꯕ ꯎꯆꯦꯛ ꯑꯅꯤꯗ ꯁꯦꯇꯦꯂꯥꯏꯠ ꯇ꯭ꯔꯦꯀꯤꯡ ꯗꯤꯚꯥꯏꯁ ꯃꯥꯏ ꯄꯥꯛꯅ ꯍꯥꯞꯇꯨꯅ ꯃꯈꯣꯏꯅ ꯀꯗꯥꯏ ꯀꯗꯥꯏꯗ ꯄꯥꯏꯕꯒꯦ ꯍꯥꯏꯕ ꯐꯥꯎꯕ ꯈꯪꯕ ꯉꯝꯈ꯭ꯔꯦ꯫ ꯋꯥꯏꯜꯗꯂꯥꯏꯐ ꯏꯟꯁꯇꯤꯇ꯭ꯌꯨꯠ ꯑꯣꯐ ꯏꯟꯗꯤꯌꯥꯒꯤ ꯁꯥꯏꯟꯇꯤꯁ ꯗꯣꯛꯇꯔ ꯁꯨꯔꯦꯁ ꯀꯨꯃꯥꯔꯅ ꯇꯃꯦꯡꯂꯣꯡ ꯃꯤꯌꯥꯝ ꯑꯃꯁꯨꯡ ꯐꯣꯔꯦꯁ ꯗꯤꯄꯥꯔꯠꯃꯦꯟꯠꯅ ꯂꯧꯈꯠꯂꯛꯂꯤꯕ ꯋꯥꯏꯜꯗꯂꯥꯏꯐ ꯑꯃꯁꯨꯡ ꯃꯥꯏꯒ꯭ꯔꯦꯇꯔꯤ ꯕꯔꯗꯁꯤꯡ ꯀꯟꯕ ꯑꯃꯁꯨꯡ ꯌꯣꯛꯈꯠꯄ ꯑꯁꯤ ꯁꯤꯡꯊꯥꯅꯤꯡꯉꯥꯏ ꯑꯣꯏ꯫ ꯃꯥꯏꯒ꯭ꯔꯦꯇꯔꯤ ꯕꯔꯗꯁꯤꯡꯅ ꯕꯥꯏꯑꯣꯂꯣꯖꯤꯀꯦꯜ ꯕꯦꯂꯦꯟꯁꯇ ꯂꯧꯔꯤꯕ ꯊꯧꯗꯥꯡ ꯑꯁꯤ ꯈꯪꯗꯨꯅ ꯋꯥꯏꯜꯗꯂꯥꯏꯐ ꯀꯟꯕ ꯌꯥꯝꯅ ꯃꯔꯨ ꯑꯣꯏ꯫ ꯃꯁꯤꯗ ꯃꯤꯌꯥꯝ ꯄꯨꯟꯅ ꯊꯧꯗꯥꯡ ꯂꯧꯃꯤꯟꯅꯕ ꯇꯉꯥꯏ ꯐꯗꯦ ꯍꯥꯏꯈꯤ꯫ Arrive here during middle of October and stay on till about middle of November or late November, and then they depart on their southward migration. This information, you know, we are able to get through satellite tracking, which is basically putting sophisticated tracking instruments on the back of these birds and monitoring where they are going. So while this is for the understanding of these birds, but this is also extremely important for the conservation efforts initiated by the state forest departments here in Manipur. It's been a very, very exciting and very successful program because local people have started supporting this conservation initiative. ꯇꯃꯦꯡꯂꯣꯡꯒꯤ DFO Arun RSꯅ ꯑꯃꯔ ꯐꯥꯜꯀꯣꯟ ꯚꯤꯂꯦꯖ ꯍꯥꯏꯅ ꯇꯃꯦꯡꯂꯣꯡꯒꯤ ꯐꯥꯂꯣꯡ ꯈꯨꯜ ꯑꯁꯤ ꯃꯃꯤꯡ ꯊꯣꯟꯈ꯭ꯔꯦ꯫ ꯃꯁꯤꯒꯤ ꯃꯇꯨꯡ ꯏꯟꯅ ꯇꯃꯦꯡꯂꯣꯡ ꯗꯤꯁꯇ꯭ꯔꯤꯛ ꯄꯨꯝꯕꯗ ꯎꯆꯦꯛ ꯑꯁꯤꯕꯨ ꯌꯣꯛꯈꯠꯄ ꯍꯧꯔꯦ꯫ ꯃꯁꯤ ꯋꯥꯏꯜꯗꯂꯥꯏꯐꯁꯤꯡ ꯀꯟꯅꯕ ꯗꯤꯁꯇ꯭ꯔꯤꯛ ꯑꯁꯤꯗ ꯊꯕꯛꯁꯤꯡ ꯄꯥꯏꯈꯠꯂꯤ ꯍꯥꯏꯈꯤ꯫ 2 years before, we declared Phalong as Amur Falcon Village, which is also in Tamenglong. The bird is not only coming to Phalong, so it is every year its roosting sites changing. So this year, a large number of birds are there in Chiluan village. So even the satellite tagging was carried out in that village. We are thinking that we will declare Tamenglong as Amur Falcon district, and it will encourage all the people of Tamenglong and wherever the birds are coming. And this Amur Falcon conservation project will also lead to conservation of other wildlife. That is very important. ꯍꯪꯒꯦꯔꯤꯗꯒꯤ ꯂꯥꯛꯄ ꯋꯥꯏꯜꯗꯂꯥꯏꯐ ꯁꯥꯏꯟꯇꯤꯁ ꯄꯤꯇꯔꯅ ꯑꯃꯔ ꯐꯥꯜꯀꯣꯟ ꯑꯁꯤ ꯃꯣꯡꯒꯣꯂꯤꯌꯟ ꯂꯣꯝꯗꯒꯤ ꯅꯣꯔꯊ ꯏꯁ ꯏꯟꯗꯤꯌꯥꯗ ꯀꯤꯂꯣꯃꯤꯇꯔ 5,600 ꯂꯣꯝ ꯄꯥꯏꯔꯛꯇꯨꯅ ꯑꯣꯛꯇꯣꯕꯔ ꯊꯥꯒꯤ ꯃꯌꯥꯏ ꯆꯟꯁꯤꯜꯂꯛꯄ ꯃꯇꯝꯗ ꯊꯨꯡꯂꯒ ꯅꯣꯕꯦꯝꯕꯔ ꯊꯥ ꯂꯣꯏꯔꯛꯄꯗ ꯑꯃꯨꯛ ꯍꯟꯅ ꯁꯥꯎꯊ ꯑꯐ꯭ꯔꯤꯀꯥꯔꯣꯝꯗ ꯀꯤꯂꯣꯃꯤꯇꯔ 22,000 ꯂꯦꯞꯇꯅ ꯄꯥꯏꯈꯤꯒꯅꯤ꯫ ꯃꯈꯣꯏ ꯑꯁꯤ ꯌꯥꯝꯅ ꯇꯣꯉꯥꯟꯕ ꯖꯤꯕ ꯃꯈꯜ ꯑꯃꯅꯤ ꯐꯣꯡꯗꯣꯛꯈꯤ꯫ Not only in Manipur, but in basically traveling all around the world, and it connects people. It shows people how communities can work together to conserve a species. So it's a beautiful story, and this area here in Manipur, in Tamenglong district, is very important because this is where the birds get their fat reserves to have enough energy to cross the ocean. So not disturbing them and keeping them safe is very, very important to maintain the whole Amur falcon population, because every Amur falcon in the world comes to this area at this time of the year. That's why we have so many lakhs of birds sleeping in these roost sites. This is the way of life of crossing half the world every year twice. Indian oil ꯀꯣꯔꯄꯣꯔꯦꯁꯟꯒꯤ petroleum outlet MS Kalyani filling station ꯉꯁꯤ ꯀꯩꯁꯥꯝꯊꯣꯡ ꯑꯦꯂꯪꯕꯝ ꯂꯩꯀꯥꯏꯗ ꯍꯥꯡꯗꯣꯛꯈ꯭ꯔꯦ꯫ ꯊꯧꯔꯝ ꯑꯗꯨꯗ IOC ꯂꯤꯃꯤꯇꯦꯗꯀꯤ ꯏꯝꯐꯥꯜ ꯗꯤꯕꯤꯖꯅꯦꯜ ꯑꯣꯐꯤꯁꯀꯤ ꯗꯦꯄꯨꯇꯤ ꯖꯦꯅꯔꯦꯜ ꯃꯦꯅꯦꯖꯔ SIꯁꯤꯡ ꯑꯃꯗꯤ ꯍꯥꯡꯗꯣꯛꯂꯤꯕ ꯁ꯭ꯇꯦꯁꯟ ꯑꯁꯤꯒꯤ ꯄ꯭ꯔꯣꯄ꯭ꯔꯥꯏꯇꯔ ꯅꯤꯡꯊꯧꯖꯝ ꯀꯨꯃꯥꯔ ꯃꯩꯇꯩ ꯌꯥꯎꯅ ꯃꯤꯑꯣꯏ ꯀꯌꯥꯅ ꯁꯔꯨꯛ ꯌꯥꯈꯤ꯫ ꯄ꯭ꯔꯣꯄ꯭ꯔꯥꯏꯇꯔ ꯀꯨꯃꯥꯔ ꯃꯩꯇꯩꯅ ꯄꯦꯇ꯭ꯔꯣꯂꯤꯌꯝ ꯑꯥꯎꯠꯂꯦꯠ ꯑꯁꯤꯅ ꯃꯤꯌꯥꯝꯗ ꯍꯦꯟꯅ ꯐꯕ ꯁꯔꯚꯤꯁ ꯑꯃꯗꯤ ꯑꯁꯦꯡꯕ ꯊꯥꯎ ꯄꯤꯒꯅꯤ ꯍꯥꯏꯈꯤ꯫ ꯗꯦꯄꯨꯇꯤ ꯖꯦꯅꯔꯦꯜ ꯃꯦꯅꯦꯖꯔ SI ꯁꯤꯡꯅ ꯄꯦꯇ꯭ꯔꯣꯂꯤꯌꯝ ꯑꯥꯎꯠꯂꯦꯠ ꯑꯁꯤ ꯃꯇꯝ ꯆꯥꯅ ꯍꯥꯡꯗꯨꯅ ꯃꯤꯌꯥꯝꯗ ꯊꯥꯎ ꯆꯥꯡ ꯅꯥꯏꯅ ꯐꯪꯍꯟꯕ ꯉꯝꯂꯦ꯫ ꯍꯧꯖꯤꯛ ꯄꯦꯇ꯭ꯔꯣꯂꯤꯌꯝ ꯑꯥꯎꯠꯂꯦꯠ 77 ꯍꯥꯡꯗꯣꯛꯂꯦ ꯍꯥꯏꯈꯤ꯫ ꯇꯥꯃꯣ ꯀꯨꯃꯥꯔꯒꯤ ꯑꯩꯈꯣꯏꯅ ꯌꯥꯝ ꯋꯥꯅ ꯍꯣꯠꯅꯖꯔꯒ ꯃꯌꯥꯝꯒꯤ ꯑꯩꯈꯣꯏꯒꯤ ꯁꯦꯕꯥ ꯇꯧꯅꯅꯕ ꯉꯁꯤ ꯀꯧꯕ ꯅꯨꯃꯤꯠꯁꯤꯗꯒꯤ ꯑꯩꯈꯣꯏꯒꯤ ꯊꯥꯎꯁꯦ ꯀꯥꯞꯇꯨꯅ ꯃꯌꯥꯝꯗ ꯁꯦꯕꯥ ꯇꯧꯕ ꯉꯝꯗꯣꯔꯤꯕꯁꯤ ꯑꯩꯈꯣꯏ ꯌꯥꯝꯅ ꯑꯩꯈꯣꯏꯒꯤ ꯑꯦꯆꯤꯞꯃꯦꯟ ꯑꯃꯅꯤ꯫ ꯊꯥꯎꯁꯤꯒꯤ ꯑꯩꯈꯣꯏꯒꯤ ꯀ꯭ꯋꯥꯂꯤꯇꯤ, ꯀ꯭ꯋꯥꯟꯇꯤꯇꯤ ꯃꯄꯨꯡ ꯐꯥꯅ ꯑꯩꯈꯣꯏꯒꯤ ꯃꯌꯥꯝꯗ ꯐꯪꯍꯟꯅꯕ ꯑꯩꯈꯣꯏꯅ ꯀꯟꯅ ꯍꯣꯠꯅꯒꯅꯤ ꯑꯃꯁꯨꯡ ꯃꯌꯥꯝꯗ ꯑꯋꯥꯠꯄ ꯑꯃꯠꯇ ꯑꯩꯈꯣꯏꯒꯤ ꯂꯩꯍꯜꯂꯣꯏ꯫ ꯀꯪꯒ꯭ꯔꯦꯆꯨꯂꯦꯁꯟ ꯇꯧꯖꯔꯤ ꯑꯩꯈꯣꯏꯒꯤ ꯄ꯭ꯔꯣꯄꯥꯏꯇꯔꯗ꯫ Thank you. Diwali ꯑꯃꯗꯤ ꯅꯤꯉꯣꯜ ꯆꯥꯛꯀꯧꯕꯒꯤ ꯃꯥꯡꯑꯣꯏꯅꯅ ꯂꯝꯐꯦꯜ ꯄꯨꯂꯤꯁꯀꯤ ꯃꯅꯨꯡ ꯆꯟꯅ ꯂꯩꯕ ꯇꯣꯉꯥꯟ ꯇꯣꯉꯥꯟꯕ ꯃꯐꯝꯗ ꯂꯒꯥꯎ ꯈꯥꯎꯕ ꯑꯃꯗꯤ ꯇꯣꯉꯥꯟ ꯇꯣꯉꯥꯟꯕ ꯃꯈꯜꯒꯤ ꯒꯦꯝꯕ꯭ꯂꯤꯡ ꯇꯧꯕꯁꯤꯡꯅꯤ ꯍꯥꯏꯕ ꯃꯤꯑꯣꯏ 56ꯀ ꯂꯣꯏꯅꯅ ꯃꯈꯣꯏꯅ ꯁꯤꯖꯤꯟꯅꯔꯝꯕ ꯂꯒꯥꯎ ꯃꯔꯨ, ꯂꯥꯏꯌꯨꯝ ꯑꯃꯗꯤ ꯌꯨꯉꯧꯁꯤꯡ ꯉꯔꯥꯡ ꯂꯝꯐꯦꯜ ꯄꯨꯂꯤꯁꯅ ꯐꯥꯒꯠꯈ꯭ꯔꯦ꯫ ꯂꯝꯐꯦꯜ ꯄꯨꯂꯤꯁꯀꯤ ꯑꯈꯟꯅꯕ ꯀꯥꯡꯕꯨ ꯑꯃꯅ ꯉꯔꯥꯡ ꯅꯥꯎꯔꯦꯝꯊꯣꯡ, ꯏꯔꯣꯏꯁꯦꯝꯕ, ꯒꯦꯝ ꯚꯤꯂꯦꯖ ꯑꯃꯗꯤ ꯂꯥꯡꯒꯣꯜꯒꯤ ꯑꯦꯔꯤꯌꯥꯁꯤꯡꯗ ꯆꯠꯊꯕ ꯗ꯭ꯔꯥꯏꯚꯇ ꯐꯥꯒꯠꯄꯅꯤ ꯍꯥꯏꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ꯫ ꯍꯤꯌꯥꯡꯒꯩꯒꯤ ꯅꯤꯅꯤ ꯄꯥꯟꯕ ꯅꯨꯃꯤꯠ ꯑꯁꯤꯗ ꯆꯍꯤ ꯈꯨꯗꯤꯡꯒꯤ ꯄꯥꯡꯊꯣꯛꯄꯒꯨꯝ ꯍꯟꯗꯛ ꯆꯍꯤꯒꯤꯁꯨ ꯅꯤꯉꯣꯜ ꯆꯥꯛꯀꯧꯕꯒꯤ ꯊꯧꯔꯝ ꯉꯁꯤ ꯃꯅꯤꯄꯨꯔꯗ ꯄꯥꯛ ꯁꯟꯅ ꯄꯥꯡꯊꯣꯛꯅꯔꯤ꯫ ꯍꯧꯖꯤꯛꯀꯤ ꯑꯣꯏꯅꯗꯤ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫